ꯍꯌꯦꯡ ꯌꯦꯡꯉꯣꯏꯗ꯭ꯔꯥ? ꯍꯣꯏ, ꯍꯣꯏ, ꯍꯣꯏ꯫ ꯑꯩꯒꯤ ꯏꯄꯥꯗꯣ ꯀꯅꯥꯅꯣ? ꯃꯌꯥꯝ ꯄꯨꯝꯅꯃꯛꯄꯨ ꯑꯩ ꯈꯨꯔꯨꯝꯖꯔꯤ꯫ ꯏꯆꯦꯁꯤꯁꯨ ꯅꯨꯡꯁꯤꯕꯤꯌꯨ, ꯊꯥꯒꯠꯄꯤꯌꯨ꯫ ꯏꯆꯦꯅ ꯇꯧꯖꯔꯤꯕ ꯄ꯭ꯔꯣꯒ꯭ꯔꯥꯝꯁꯤ ꯑꯩꯁꯨ ꯑꯗꯨꯝ ꯊꯋꯥꯏ ꯌꯥꯎꯖꯩ ꯍꯥꯏꯅ ꯍꯥꯏꯇꯥꯔꯦ꯫ ꯑꯇꯩꯗꯤ, ꯑꯇꯩꯗꯤ, ꯑꯇꯩꯗꯤ ꯈꯔ ꯍꯥꯏꯔꯛꯎꯅꯦ꯫ ꯃꯅꯤ, ꯃꯅꯤ꯫ ꯉꯝꯃꯗꯤ ꯐꯥꯖꯧ ꯊꯃꯣꯏꯒꯤ ꯇꯦꯂꯪꯒꯥ꯫ ꯍꯦꯜꯂꯣ ꯏꯆꯤꯟ ꯏꯅꯥꯎ ꯃꯌꯥꯝ, ꯃꯌꯥꯝ ꯄꯨꯝꯅꯃꯛꯄꯨ ꯑꯩꯒꯤ ꯆꯦꯅꯦꯜꯁꯤꯗ ꯇꯔꯥꯝꯅ ꯑꯣꯛꯆꯔꯤ꯫ ꯃꯌꯥꯝ, ꯉꯁꯤꯒꯤꯁꯦ ꯕ꯭ꯂꯣꯛ ꯑꯣꯏꯗꯣꯏꯅꯤ꯫ ꯉꯁꯤ ꯑꯩ ꯏꯄꯥꯝꯗ ꯆꯠꯇꯣꯏꯅꯦꯕꯀꯣ, ꯏꯄꯥꯝꯗ ꯇꯔꯄꯣꯟ ꯇꯧꯔꯦꯕ ꯉꯁꯤꯁꯦ꯫ ꯑꯗꯣ ꯑꯩꯈꯣꯏꯒꯤ ꯗꯣꯆꯥ ꯍꯣꯏꯅ, ꯀꯀꯥꯅ ꯇꯧꯔꯤꯅꯦꯕ ꯇꯔꯄꯣꯟꯁꯦꯀꯣ, ꯑꯩꯈꯣꯏ ꯀꯀꯥ ꯍꯣꯏꯅ ꯇꯧꯕ ꯇꯔꯄꯣꯟꯅꯤ꯫ ꯑꯗꯣ ꯀꯀꯥꯅ ꯗꯣꯆꯥ ꯍꯣꯏꯅ ꯂꯥꯛꯇ ꯌꯥꯗꯦ ꯍꯥꯏꯅ ꯇꯧꯅ ꯆꯠꯂꯤꯅꯦꯕꯀꯣ꯫ ꯑꯗꯣ ꯃꯦꯔꯥꯗ ꯇꯧꯕ ꯇꯔꯄꯣꯟꯗꯨꯅꯦꯕꯀꯣ, ꯇꯔꯄꯣꯟ ꯃꯇꯝꯗ ꯇꯧꯍꯧꯗ꯭ꯔꯦ, ꯃꯦꯔꯥꯗ ꯑꯣꯏꯅ ꯇꯧꯔꯦꯕꯀꯣ꯫ ꯑꯗꯣ ꯑꯥꯗ ꯆꯠꯂꯒ ꯀꯃꯥꯏ ꯀꯃꯥꯏ ꯇꯧꯕꯅꯣꯗꯣ ꯌꯦꯡꯍꯜꯂꯛꯀꯦ꯫ ꯑꯗꯣ ꯑꯩꯈꯣꯏ ꯅꯤꯉꯣꯜ ꯑꯌꯥꯝꯕꯅꯦ ꯂꯥꯛꯄ ꯌꯥꯏꯑꯕꯀꯣ, ꯀꯅꯥ ꯀꯅꯥ ꯂꯥꯛꯄꯅꯣ ꯑꯗꯨꯗꯤ ꯈꯪꯗꯦꯕꯀꯣ꯫ ꯑꯥꯗ ꯆꯠꯂꯒ ꯑꯩꯈꯣꯏꯒꯤ ꯏꯅꯦꯁꯤꯡ, ꯑꯗꯩ ꯀꯀꯥꯒꯤ ꯃꯆꯥꯅꯨꯄꯤꯁꯤꯡ, ꯑꯗꯒꯤ ꯑꯩꯈꯣꯏ ꯉꯁꯤꯁꯦ ꯑꯗꯨꯝ ꯃꯌꯥꯝ ꯎꯠꯂꯛꯀꯦꯕꯀꯣ꯫ ꯑꯩꯒꯤ ꯏꯄꯥꯝꯒꯤ ꯑꯩꯒꯤ ꯐꯦꯃꯤꯂꯤ, ꯑꯥꯗ ꯑꯩꯒꯤ ꯏꯟꯗꯣꯆꯥ, ꯀꯀꯥ ꯑꯃꯃꯝ ꯄꯨꯝꯅꯃꯛ ꯑꯩ ꯌꯦꯡꯍꯜꯂꯛꯀꯅꯤ ꯉꯁꯤꯀꯣ, ꯃꯌꯥꯝꯗ ꯌꯦꯡꯍꯜꯂꯛꯀꯦ꯫ ꯑꯗꯣ ꯍꯧꯖꯤꯛꯀꯗꯤ ꯆꯠꯂꯦ, ꯁꯤ ꯂꯝꯕꯤꯗꯗꯤ ꯑꯗꯨꯝ ꯀꯥꯞꯄꯔꯣꯏꯒꯦꯕꯀꯣ꯫ ꯑꯗꯣ ꯑꯥ ꯌꯧꯔꯒ ꯑꯗꯨꯝ ꯑꯩ ꯀꯥꯞꯄꯛꯑꯒꯦ꯫ ꯏꯆꯥ ꯊꯣꯏꯕꯤꯁꯤꯒ ꯂꯩꯔꯦ꯫ ꯑꯩꯈꯣꯏ ꯏꯆꯥ ꯊꯣꯏꯕꯤꯗꯨꯁꯤꯗ꯫ ꯀꯥꯏꯗꯅꯣꯅꯦ? ꯑꯥꯗ ꯏꯄꯥꯝꯗ꯫ ꯍꯧꯖꯤꯛ ꯑꯩꯈꯣꯏ ꯗꯥꯁꯤꯒ ꯂꯩꯔꯦ, ꯑꯩꯈꯣꯏ ꯍꯧꯖꯤꯛ ꯆꯠꯂꯅꯤ꯫ ꯌꯧꯗꯣꯔꯦꯅ ꯍꯔꯥꯎꯈ꯭ꯔꯦ ꯏꯆꯥ ꯊꯣꯏꯕꯤ꯫ ꯕꯣꯕꯣꯛ ꯍꯣꯏ ꯌꯧꯗꯣꯔꯦꯅ꯫ ꯃꯌꯥꯝ, ꯍꯧꯖꯤꯛ ꯑꯩ ꯌꯨꯝꯗ ꯌꯧꯔꯦꯕꯀꯣ꯫ ꯌꯨꯝꯗ ꯌꯧꯔꯒ ꯑꯩꯈꯣꯏ ꯕꯥꯖꯤ ꯎꯅꯔꯦ, ꯑꯩꯈꯣꯏ ꯃꯥ ꯍꯣꯏ ꯎꯅꯔꯦ꯫ ꯑꯗ ꯀꯩꯅꯣ ꯇꯧꯔꯤꯕ, ꯑꯩꯈꯣꯏ ꯀꯀꯥ ꯍꯣꯏꯗ ꯇꯧꯕ ꯇꯔꯄꯣꯟꯅꯤꯅꯅꯦ, ꯀꯀꯥ ꯍꯣꯏꯗ ꯆꯠꯁꯦꯕꯀꯣ꯫ ꯑꯁꯤꯒꯅ ꯑꯩꯈꯣꯏ ꯌꯨꯝ ꯂꯩꯔꯦ꯫ ꯑꯩꯈꯣꯏ ꯍꯥꯟꯅ ꯑꯩꯈꯣꯏꯅ ꯂꯩꯔꯝꯕ ꯌꯨꯝꯗꯣ ꯑꯗꯨꯒꯩꯗꯨꯒꯅꯦꯕꯀꯣ ꯇꯔꯄꯣꯟ ꯇꯧꯗꯣꯏꯁꯦ꯫ ꯑꯗꯣ ꯑꯩꯈꯣꯏꯅ ꯕꯖꯥꯔꯗ ꯍꯣꯡꯉꯛꯄꯅꯦꯕ ꯑꯩꯈꯣꯏ ꯌꯨꯝꯁꯦ꯫ ꯑꯗꯣ ꯆꯠꯂꯒ ꯌꯦꯡꯍꯜꯂꯛꯀꯦ ꯑꯩꯈꯣꯏꯒꯤ ꯍꯥꯟꯅ ꯂꯩꯔꯝꯕ ꯑꯩꯈꯣꯏꯒꯤ ꯌꯨꯝꯗꯣ, ꯌꯨꯝꯗꯨꯕꯨꯗꯤ ꯂꯩꯇ꯭ꯔꯦꯕꯀꯣ, ꯑꯗꯣ ꯃꯐꯝꯗꯣ ꯌꯦꯡꯍꯜꯂꯛꯀꯦꯀꯣ ꯃꯌꯥꯝ꯫ ꯆꯠꯃꯤꯟꯅꯔꯁꯤ ꯑꯗꯨꯑꯣꯏꯗꯤ꯫ ꯀꯅꯥꯅꯣ ꯎꯅꯔꯦ ꯉꯁꯤ? ꯀꯨꯏꯅ ꯎꯅꯗꯕ ꯃꯤ ꯑꯃꯒ ꯎꯅꯔꯦ ꯉꯁꯤ꯫ ꯑꯩ ꯍꯧꯖꯤꯛꯇ ꯂꯥꯛꯏ, ꯇꯔꯄꯣꯟꯒꯤ ꯂꯥꯛꯏꯅꯤ꯫ ꯍꯥ? ꯉꯁꯤ ꯑꯗꯨꯝ ꯍꯟꯗꯣꯏꯅꯤ꯫ ꯂꯩꯔꯣꯏ꯫ ꯑꯗꯨ ꯃꯤ ꯑꯃꯒ ꯎꯅꯔꯦ ꯁꯤꯈꯩꯁꯤꯒ꯫ ꯀꯨꯏꯔꯕ ꯃꯇꯨꯡꯗꯅꯤ ꯎꯅꯔꯤꯁꯦ꯫ ꯁꯤꯗꯒꯤ ꯆꯠꯂꯒ ꯑꯩꯈꯣꯏ ꯕꯖꯥꯔꯁꯤꯗꯒꯤ ꯃꯊꯛꯂꯣꯝ ꯀꯥꯈꯠꯇꯣꯏꯅꯤ꯫ ꯁꯨꯃꯥꯏꯅ ꯕꯖꯥꯔ ꯑꯩꯈꯣꯏ ꯁꯤꯗꯒꯤ ꯀꯥꯈꯠꯂꯛꯑꯦꯅ, ꯂꯝꯕꯤꯁꯦ ꯀꯥꯈꯠꯂ ꯁꯣꯝꯗ ꯃꯊꯛꯂꯣꯝꯗ ꯀꯥꯈꯠꯇꯣꯏꯕ꯫ ꯌꯦꯡꯍꯜꯂꯛꯀꯦ꯫ ꯑꯩꯈꯣꯏ ꯆꯦ ꯁꯤꯒ ꯂꯩꯔꯦ꯫ ꯑꯩꯈꯣꯏ ꯆꯦ ꯑꯩꯈꯣꯏ ꯆꯠꯃꯤꯟꯅꯔꯤ꯫ ꯑꯔꯦ, ꯐꯖꯕꯅ ꯅꯪ ꯐꯖꯕ ꯂꯩꯇ꯭ꯔꯕꯅꯤ꯫ ꯑꯩꯈꯣꯏ ꯗꯥ ꯃꯁꯝꯁꯦ ꯄꯣꯛ ꯉꯥꯛꯇ ꯊꯣꯛꯑꯦ, ꯑꯃꯨꯕ ꯂꯩꯔꯛꯇ꯭ꯔꯦ ꯍꯥꯏꯅ꯫ ꯀꯣꯏꯁꯨ ꯐꯥꯠꯂꯛꯇ꯭ꯔꯦ꯫ ꯆꯤꯟꯇꯥ ꯑꯣꯏꯔꯦ ꯃꯥ꯫ ꯑꯣꯏꯗꯦ꯫ ꯑꯍꯟ ꯑꯣꯏꯔꯁꯨ ꯀꯥꯏꯗꯦ꯫ ꯃꯌꯥꯝꯁꯦ ꯑꯩꯈꯣꯏꯒꯤ ꯐꯤꯁꯥꯔꯤꯅꯤꯁꯦ꯫ ꯑꯩꯈꯣꯏꯒꯤ ꯄꯨꯈ꯭ꯔꯤ, ꯑꯩꯈꯣꯏꯒꯤ ꯍꯥꯟꯅ ꯁꯤꯒꯅꯦꯕ ꯑꯩꯈꯣꯏ ꯂꯩꯔꯝꯃꯤꯁꯨ꯫ ꯑꯁꯤꯒꯩꯁꯤꯒꯅꯦꯕ ꯑꯩꯈꯣꯏ ꯌꯨꯝꯁꯦ꯫ ꯍꯣꯔꯦꯟ ꯌꯦꯡꯍꯜꯂꯛꯀꯦ ꯃꯌꯥꯝ꯫ ꯑꯩꯈꯣꯏꯅ ꯂꯩꯔꯝꯕ ꯃꯐꯝꯗ ꯌꯦꯡꯍꯜꯂꯛꯀꯦꯀꯣ꯫ ꯑꯗꯨꯒ ꯑꯁꯤꯒ ꯄꯨꯈ꯭ꯔꯤꯅꯤꯁꯦ, ꯑꯩꯈꯣꯏ ꯐꯤꯁꯥꯔꯤ, ꯑꯆꯧꯕ ꯐꯤꯁꯥꯔꯤꯅꯦꯕ ꯁꯦ꯫ ꯑꯗꯨꯒ ꯑꯩꯈꯣꯏꯒꯤ ꯁꯤꯒ ꯀꯀꯥ ꯑꯃꯒꯤ ꯌꯨꯝꯅ ꯁꯤꯒꯩꯁꯤꯒ ꯑꯣꯏꯔꯤꯅꯦꯕꯀꯣ꯫ ꯁꯨꯃꯥꯏꯅ ꯁꯣꯝꯗ ꯂꯝꯕꯤ ꯑꯃ, ꯍꯥꯟꯅꯒꯤ ꯑꯩꯈꯣꯏ ꯂꯝꯕꯤ, ꯁꯣꯝꯗꯅ ꯀꯀꯥꯒꯤ ꯌꯨꯝ ꯑꯃ ꯁꯤꯒ ꯍꯣꯡꯗꯣꯔꯛꯄ꯫ ꯁꯤꯒꯅꯤ ꯑꯩꯈꯣꯏ ꯀꯀꯥꯒꯤ ꯌꯨꯝꯗꯣ꯫ ꯃꯥ ꯈꯣꯡꯎꯞꯇꯣ ꯂꯣꯏ ꯃꯣꯠꯁꯤꯜꯂꯤ ꯈꯔ꯫ ꯀꯔꯤ? ꯑꯩꯈꯣꯏꯒꯤ ꯀꯩ, ꯅꯨꯄꯥꯗꯣ ꯄꯨꯔꯛꯇ꯭ꯔꯕꯣ? ꯑꯩꯈꯣꯏ ꯈꯨꯔꯥꯁꯤꯒ ꯂꯩꯔꯦ꯫ ꯆꯠ, ꯆꯠ, ꯆꯪꯉꯣ꯫ ꯀꯩꯅꯣꯗ꯫ ꯌꯥꯝ ꯇꯤꯜꯂꯦ꯫ ꯆꯪꯉꯁꯤ꯫ ꯍꯧꯔꯣ, ꯍꯧꯔꯣ꯫ ꯆꯪꯉꯁꯤ, ꯆꯪꯉꯣ꯫ ꯆꯪꯉꯁꯤ꯫ ꯀꯔꯤꯅꯣ ꯑꯗꯨꯗꯤ? ꯃꯥ ꯀꯀꯥ ꯈꯥꯏꯃꯅꯤ, ꯈꯥꯏꯃ ꯂꯥꯛꯎꯅꯦ, ꯆꯪꯉꯨ ꯂꯥꯛꯎꯅꯦ, ꯈꯥꯏꯃ꯫ ꯈꯥꯏꯃ ꯆꯪꯉꯨ ꯂꯥꯛꯎꯅꯦ꯫ ꯗꯣꯆꯥꯗꯤ ꯂꯥꯛꯇ꯭ꯔꯣ? ꯗꯣꯆꯥ ꯂꯥꯛꯇ꯭ꯔꯣ? ꯗꯣꯆꯥ ꯂꯥꯛꯇꯦ꯫ ꯑꯣ꯫ ꯏꯌꯥ, ꯏꯌꯥ, ꯑꯩꯈꯣꯏ ꯔꯤꯌꯥ, ꯑꯩꯈꯣꯏ ꯔꯤꯌꯥꯁꯤꯒ ꯂꯩꯔꯦ꯫ ꯑꯣ, ꯑꯩꯈꯣꯏ ꯏꯃꯧ ꯅꯨꯄꯤꯁꯤꯒ ꯂꯩꯔꯝꯃꯦ꯫ ꯑꯇꯩꯗꯤ ꯀꯥꯏ ꯀꯥꯏ ꯆꯠꯈ꯭ꯔꯦ? ꯁꯤꯒꯅꯤ ꯑꯩꯈꯣꯏ ꯗꯆꯥꯒꯤ ꯁꯨꯝ꯫ ꯁꯤꯒꯅ ꯆꯥꯒꯤ ꯃꯈꯣꯟꯁꯤꯅ ꯀꯅꯥ ꯀꯅꯥꯅꯣ ꯂꯩꯔꯤꯁꯦ? ꯃꯨꯅꯨꯕꯤ ꯂꯩꯔꯝꯃꯦ ꯁꯤꯒ꯫ ꯑꯩꯈꯣꯏ ꯈꯨꯟꯒꯤ ꯂꯩꯁꯥ ꯑꯃꯁꯦ ꯀꯅꯥꯅꯣ? ꯖꯤꯔꯤꯒꯤ꯫ ꯑꯣ, ꯑꯩꯈꯣꯏ ꯔꯦꯕꯤꯇꯥꯅ ꯀꯗꯥꯏ? ꯑꯣ꯫ ꯑꯩꯈꯣꯏ ꯔꯦꯕꯤꯇꯥꯁꯦ ꯂꯩꯅ꯫ ꯑꯩꯈꯣꯏ ꯔꯦꯕꯤꯇꯥ ꯆꯦꯜꯂꯤ ꯃꯥꯏ ꯎꯕꯗ꯫ ꯑꯩꯈꯣꯏ ꯔꯦꯕꯤꯇꯥꯁꯤꯒ ꯂꯩꯔꯝꯃꯦ꯫ ꯈꯥꯏꯃ, ꯅꯪ ꯀꯩ ꯅꯨꯃꯤꯠ ꯂꯥꯛꯏꯅꯣ? ꯍꯥ? ꯉꯔꯥꯡ ꯂꯥꯛꯑꯦꯔꯣ? ꯁꯦ ꯑꯩꯈꯣꯏ ꯏꯈꯨꯔꯥꯅꯤꯁꯦ꯫ ꯑꯩꯈꯣꯏ ꯏꯈꯨꯔꯥꯁꯦ ꯍꯅꯨꯕ ꯐꯥꯔꯦ ꯇꯧꯔꯤꯁꯦ꯫ ꯐꯥꯔꯝꯃꯦꯅꯦ꯫ ꯑꯩ ꯆꯦ ꯀꯥꯎ ꯀꯌꯥꯕ? ꯅꯟꯅꯣ, ꯆꯦꯅꯦ, ꯆꯦꯅꯣ, ꯆꯦꯅꯦ ꯀꯧꯅꯦ꯫ ꯆꯦꯅꯦ, ꯅꯦꯅꯦꯗ, ꯅꯦꯅꯦꯗ꯫ ꯆꯦ, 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 ꯑꯕꯨꯡꯉꯣ꯫ ꯌꯥ꯫ ꯌꯥ꯫ ꯍꯥꯏ ꯇꯔꯥ, ꯍꯥꯏ ꯇꯔꯥ, ꯍꯥꯏ꯫ ꯃꯥ, ꯁꯦ ꯄꯥꯏꯒꯦ, ꯄꯥꯏꯒꯦ, ꯌꯦꯡꯉꯨ꯫ ꯆꯦ, ꯁꯤꯅ ꯏꯃꯧ ꯅꯨꯄꯤ, ꯁꯤꯅ ꯏꯌꯥ ꯅꯤꯄꯥ꯫ ꯏꯌꯥ ꯅꯤꯄꯥ ꯍꯥꯏꯗꯣꯏ ꯅꯠꯇ꯭ꯔꯣ? ꯍꯥ? ꯏꯌꯥ ꯅꯤꯄꯥ ꯍꯥꯏꯗꯣꯏ ꯅꯠꯇ꯭ꯔꯣ? ꯏꯄ꯭ꯋꯥ ꯅꯤꯄꯥꯒꯤ ꯀꯩꯅꯣꯗꯤ, ꯃꯆꯥꯅꯤꯄꯥꯗꯤ꯫ ꯁꯤꯅ ꯏꯄ꯭ꯋꯥ ꯅꯤꯄꯥꯒꯤ ꯀꯩꯅꯣꯅꯤ, ꯃꯆꯥꯅꯤꯄꯥ꯫ ꯁꯤꯅ ꯏꯆꯟꯅꯨꯄꯤ, ꯏꯄ꯭ꯋꯥ ꯅꯤꯄꯥꯒꯤ ꯃꯧ꯫ ꯑꯩꯈꯣꯏ ꯔꯤꯌꯥꯁꯦ ꯍꯥꯟꯅ ꯃꯁꯥ ꯌꯥꯝ ꯐꯔꯝꯕꯅꯤ, ꯍꯧꯖꯤꯛ ꯃꯌꯥꯡ ꯀꯪꯁꯟꯕꯅ ꯂꯣꯏꯔꯦ꯫ ꯅꯠꯇ꯭ꯔꯥ? ꯃꯊꯪ ꯃꯊꯪ, ꯍꯥ? ꯑꯃ, ꯃꯥꯒ ꯂꯥꯛꯏꯅ, ꯑꯩꯈꯣꯏ ꯅꯦꯅꯦ, ꯑꯩ ꯉꯁꯥꯏꯗꯤ ꯎꯗꯦ ꯍꯥꯏꯅ ꯈꯜꯂꯤꯅꯦ꯫ ꯀꯗꯥꯏ ꯆꯪꯉꯨꯔꯤꯕ ꯅꯪꯅ? ꯀꯥꯏ ꯆꯪꯉꯨꯏꯅꯣ? ꯑꯩ ꯑꯁꯤ ꯗꯥꯏꯔꯤꯗꯣ ꯐꯝꯃꯤꯅꯦ꯫ ꯏꯅꯦꯆꯧꯕꯤꯗꯤ ꯂꯥꯛ ꯉꯝꯗ꯭ꯔꯦꯀꯣ? ꯁꯤꯅ ꯑꯩꯈꯣꯏ ꯅꯦꯅꯦ꯫ ꯑꯩꯅ ꯑꯩꯈꯣꯏ ꯅꯤꯉꯣꯜ ꯃꯌꯥꯝꯁꯦ ꯁꯤ ꯎꯅꯔꯅꯤ ꯍꯥꯏꯅꯅꯦ꯫ ꯅꯤꯉꯣꯜ ꯆꯥꯛꯀꯧꯕꯁꯤꯅ ꯍꯟꯗꯛꯁꯦ ꯃꯑꯣꯡ ꯑꯃ ꯇꯧꯕꯁꯤꯒꯅꯦ, ꯀꯧꯗꯣꯏꯔꯥ ꯀꯧꯔꯣꯏꯗꯣꯏꯔꯥ? ꯃꯥꯅꯤꯅꯦ꯫ ꯑꯗꯣ, ꯑꯗꯨꯅꯤ, ꯑꯗꯨꯗꯨꯅ ꯑꯩꯈꯣꯏꯁꯦ ꯄꯨꯜꯂꯔꯣꯏꯁꯦ ꯈꯪꯉꯦ ꯍꯥꯏꯕ ꯑꯩ, ꯈꯪꯉꯕ? ꯀꯧꯗꯣꯏꯔꯥ ꯀꯧꯔꯣꯏꯗꯣꯏꯔꯥ ꯀꯟꯐꯥꯔꯝ ꯂꯩꯇꯦ꯫ ꯗꯃꯥꯟꯗꯣ ꯀꯗꯥꯏꯅꯣ? ꯍꯥ? ꯗꯃꯥꯟꯗꯣ꯫ ꯗꯃꯥꯟ ꯁꯣꯝꯗ ꯂꯦꯞ ꯂꯩꯔꯦ꯫ ꯆꯪꯁꯦ ꯍꯥꯏꯕ ꯆꯥꯗꯦꯅꯦ꯫ ꯈꯪꯗꯦ꯫ ꯆꯪꯁꯦ ꯌꯥꯗꯦꯅꯦ꯫ ꯏꯅꯥꯎꯅꯨꯄꯤ ꯁꯣꯝꯗ ꯂꯣꯜꯂꯤꯁꯦ꯫ ꯑꯩꯅꯅꯦ ꯉꯔꯥꯡ ꯁꯣꯝꯗꯗꯤ ꯃꯁꯛꯇꯤ ꯅꯪꯅ ꯈ꯭ꯋꯥꯏꯗꯩ ꯑꯉꯥꯡ ꯃꯥꯟ ꯂꯩꯔꯦ ꯑꯗꯨꯒ꯫ ꯍꯣꯏ, ꯍꯣꯏ, ꯁꯣꯝꯗꯩ ꯃꯨꯜꯂꯝꯃꯤ, ꯁꯣꯝꯗꯩ ꯃꯨꯜꯂꯝꯃꯤ꯫ ꯖꯥꯝ, ꯑꯩꯈꯣꯏꯒꯤ ꯏꯃꯧ ꯅꯨꯄꯤꯒꯤ ꯃꯈꯨꯠꯇ ꯑꯩꯈꯣꯏ ꯆꯤꯆꯦꯅ ꯁꯥꯕꯤꯔꯤꯅꯦ ꯍꯥꯏꯅꯁꯦ꯫ ꯃꯥ ꯁꯨꯃꯥꯏꯅ ꯁꯤꯅꯒ ꯂꯩꯔꯝꯃꯦ ꯁꯦ꯫ ꯑꯩꯈꯣꯏ ꯏꯃꯧ ꯅꯨꯄꯤ ꯔꯥꯁꯤ ꯂꯩꯕꯤꯗꯣ꯫ ꯑꯣ, ꯑꯩꯈꯣꯏ ꯔꯤꯌꯥ, ꯑꯩꯈꯣꯏ ꯔꯤꯌꯥ ꯏꯃꯧ ꯅꯨꯄꯤꯒꯤꯁꯨ ꯁꯤꯒ ꯂꯩꯔꯦ ꯑꯗꯨ꯫ ꯐꯖꯕꯅ, ꯋꯥꯎ, ꯚꯦꯔꯤ ꯅꯥꯏꯁ, ꯐꯖꯩꯌꯦ꯫ ꯐꯖꯩꯌꯦ꯫ ꯂꯨꯍꯣꯡꯕ ꯅꯨꯃꯤꯠꯇ ꯍꯌꯦꯡꯗꯤ ꯃꯆꯥ ꯅꯨꯡꯉꯥꯏꯔꯤꯅꯦ ꯆꯐꯝꯁꯦ꯫ ꯏꯅꯝꯃ, ꯌꯦꯡꯉꯧꯅꯦ꯫ ꯗꯣꯆꯥꯁꯤꯒ ꯂꯩꯔꯦ꯫ ꯆꯦ ꯄꯨꯔꯅꯤꯃꯥ꯫ ꯖꯥꯝꯗ, ꯅꯪ ꯖꯥꯝ ꯌꯦꯡꯅꯤꯡꯗ꯭ꯔꯗꯤ꯫ ꯍꯥꯏ꯫ ꯍꯥꯏ꯫ ꯍꯣꯏ, ꯑꯩ ꯋꯥꯁꯦ ꯅꯣꯏ ꯃꯌꯥꯝ ꯑꯣꯝꯁꯤꯜꯂꯤꯁꯦ ꯀꯩꯗꯧꯅꯣꯅꯦ ꯁꯤꯕꯣ? ꯅꯣꯏ ꯃꯌꯥꯝ ꯇꯧꯔꯤꯁꯦ ꯀꯔꯤꯅꯣꯅꯦ? ꯍꯣꯏ, ꯃꯥꯃꯣꯗꯁꯨ ꯈꯨꯔꯝꯃꯦ꯫ ꯅꯣꯏ ꯌꯨꯇꯨꯕ ꯀꯥꯏꯗ ꯇꯧꯔꯛꯀꯅꯨ, ꯍꯩꯅꯗꯕꯅꯤ꯫ ꯌꯨꯇꯨꯕ, ꯁꯦ ꯃꯥꯃꯣꯁꯤꯒꯤꯅꯦ꯫ ꯅꯣꯏ ꯌꯨꯇꯨꯕꯇ ꯇꯧꯔꯒ ꯑꯩ ꯍꯩꯅꯗꯦꯕ꯫ ꯑꯩꯈꯣꯏ ꯅꯦꯇꯣꯟꯁꯤꯅ ꯏꯅꯦ ꯑꯇꯣꯝꯕꯤꯅꯤꯁꯦ, ꯏꯅꯦ ꯑꯇꯣꯝꯕꯤ꯫ ꯁꯤꯅ ꯏꯅꯦ ꯀꯩꯅꯣ, ꯖꯥꯏꯃ꯫ ꯁꯤꯅ ꯏꯅꯦ ꯑꯇꯣꯝꯕꯤ꯫ ꯁꯤꯅ ꯏꯅꯦꯒꯤ ꯃꯆꯥꯅꯤꯄꯥ ꯑꯍꯟ꯫ ꯁꯅꯥ ꯁꯥꯏ ꯇꯧ꯫ ꯃꯣꯏ ꯃꯆꯤꯟ ꯃꯅꯥꯎꯁꯦ ꯀꯨꯔꯨꯈꯦꯇ꯭ꯔꯗ ꯑꯩꯈꯣꯏ ꯇꯣꯝꯕꯤ ꯀꯥꯏ ꯆꯠꯈ꯭ꯔꯒꯦ? ꯑꯁꯤꯅ ꯑꯩꯈꯣꯏ ꯀꯀꯥ, ꯐꯖꯅ ꯌꯦꯡꯉꯣ, ꯑꯩꯈꯣꯏ ꯀꯀꯥ ꯇꯔꯄꯣꯟ ꯇꯧꯔꯤꯁꯦ ꯑꯁꯤꯁꯤꯒꯤꯅꯦ, ꯁꯣꯝꯗ ꯌꯦꯡꯉꯧꯅꯦ ꯌꯥ꯫ ꯑꯗꯨꯗꯨꯒꯤ ꯃꯆꯥꯅꯨꯄꯤ ꯑꯍꯟ꯫ ꯑꯌꯥ, ꯁꯤꯅꯅꯦ, ꯁꯤꯅ ꯑꯩꯈꯣꯏ ꯀꯀꯥ ꯇꯔꯄꯣꯟ ꯇꯧꯔꯤꯗꯣ, ꯑꯗꯨꯗꯨꯒꯤ ꯃꯆꯥꯅꯨꯄꯤ ꯑꯇꯣꯝꯕꯤ꯫ ꯌꯦꯡꯉꯧꯅꯦ꯫ ꯁꯤ ꯌꯦꯡꯉꯣ, ꯌꯦꯡꯉꯧꯅ꯫ ꯁꯤ ꯏꯅꯥꯎꯅꯨꯄꯤ ꯈ꯭ꯋꯥꯏ ꯑꯇꯣꯝꯕꯤꯅꯤ, ꯁꯤꯁꯤꯅ ꯑꯩꯈꯣꯏ ꯏꯆꯤꯟ ꯏꯅꯥꯎꯗ꯫ ꯑꯧ꯫ ꯀꯥꯏꯗ? ꯑꯗꯨ ꯆꯪꯃꯤꯟꯅꯁꯦ ꯍꯥꯏꯕ꯫ ꯅꯣꯏ ꯌꯦꯡꯉꯣ, ꯇꯣꯝꯕꯤ꯫ ꯁꯤ ꯏꯅꯥꯎꯅꯨꯄꯤ ꯑꯇꯣꯝꯕꯤꯅꯤ, ꯁꯤꯅ ꯈ꯭ꯋꯥꯏꯗꯒꯤ ꯑꯇꯣꯟ ꯑꯇꯥꯡꯅꯤ꯫ ꯀꯩꯅꯣꯅꯤꯁꯦ, ꯑꯩꯈꯣꯏ ꯏꯗꯣꯝꯆꯥ ꯑꯇꯣꯝꯕꯤ, ꯈꯨꯔꯥ ꯑꯇꯣꯝꯕꯒꯤ ꯃꯧ꯫ ꯃꯤ ꯃꯌꯥꯝꯁꯦ ꯉꯁꯤ ꯇꯥꯛꯑꯒ ꯑꯩ ꯂꯥꯛꯏꯅꯤ, ꯈꯪꯉꯕ ꯑꯩ꯫ ꯁꯤꯅ ꯑꯩꯈꯣꯏꯒꯤ ꯏꯄ꯭ꯋꯥꯅꯤꯄꯥ ꯆꯒꯦꯟꯕ, ꯁꯦ ꯏꯄ꯭ꯋꯥꯅꯤꯄꯥ ꯑꯩꯅ ꯄꯤꯛꯏꯉꯩ ꯌꯥꯝ ꯐꯨꯔꯝꯕ, ꯖꯥꯐꯨꯟ ꯇꯧꯖꯔꯝꯕ ꯏꯄ꯭ꯋꯥꯅꯤꯁꯦ꯫ ꯍꯧꯖꯤꯛ ꯆꯥꯎꯔꯛꯇꯅ ꯃꯆꯦꯒ ꯑꯝꯇ ꯅꯨꯡꯁꯤꯕꯤꯗ꯭ꯔꯦ ꯃꯥ꯫ ꯃꯐꯝꯁꯤꯗ ꯑꯦꯅꯤ ꯍꯥꯏꯔꯒ ꯃꯁꯤꯗ ꯆꯟꯗ꯭ꯔ ꯆꯨꯔꯥꯗ ꯌꯦꯡꯉꯦ ꯍꯥꯏꯔꯒ ꯅꯣꯡꯃꯩ ꯅꯣꯡꯃꯩ ꯌꯦꯡꯉꯦ ꯍꯥꯏꯔꯒ ꯃꯁꯤꯗ ꯖꯥꯏ ꯗꯨꯔꯒꯥ ꯄꯣꯆꯤꯁ ꯂꯪꯉꯛꯄ ꯃꯇꯝꯗ ꯃꯁꯤꯒꯤ ꯅꯨꯄꯤꯁꯤꯕꯨ ꯃꯌꯥꯗ ꯇꯧꯁꯜꯂꯝꯕ ꯄꯨꯟꯅ ꯌꯦꯡꯕ ꯍꯅꯨꯃꯥꯟ ꯑꯁꯤꯅ ꯐꯔꯦ꯫ ꯃꯍꯥꯔꯥꯖꯅ ꯄꯣꯠꯆꯩ ꯄꯣꯠꯐꯝ ꯊꯣꯛꯂꯨꯕ ꯄꯣꯠꯆꯩ ꯄꯣꯠꯐꯝ ꯇꯥꯗꯕꯅꯤꯅ ꯅꯅꯥꯏ ꯑꯩ ꯄꯣꯠꯆꯩ ꯄꯣꯠꯐꯝ ꯊꯣꯛꯂꯨꯕ ꯍꯦ ꯃꯍꯥꯔꯥꯖ꯫ ꯀꯗꯥꯏ ꯍꯥꯏ? ꯏꯃꯝ ꯃꯝꯃꯤꯉꯣ, ꯍꯥꯏ ꯍꯥꯏꯁꯦ ꯏꯃꯝ ꯃꯝꯃꯦ, ꯌꯥꯗ꯭ꯔꯦꯉꯣ꯫ ꯍꯥꯏꯒ ꯃꯝꯈ꯭ꯔꯕꯣ? ꯑꯩꯈꯣꯏ ꯏꯅꯝꯃ ꯂꯥꯛꯑꯦ, ꯁ꯭ꯀꯨꯜꯗꯒꯤ ꯍꯧꯖꯤꯛꯇ ꯍꯜꯂꯛꯏ ꯃꯥ꯫ ꯑꯅꯤꯜ, ꯔꯦꯕꯤꯇꯥ ꯂꯥꯛꯑꯣ ꯍꯥꯏ, ꯔꯦꯕꯤꯇꯥ꯫ ꯔꯦꯕꯤꯇꯥꯗꯣ ꯂꯥꯛꯑꯣ ꯍꯥꯏ꯫ ꯃꯇꯝꯁꯤꯗ ꯅꯨꯡꯉꯥꯏꯅꯔꯤꯕ ꯑꯩꯈꯣꯏ ꯃꯁꯦꯟ ꯇꯥꯔꯤꯕ ꯇꯥꯆꯧꯅ ꯃꯥꯡꯒꯣꯟꯗ ꯂꯩ, ꯑꯩꯈꯣꯏ ꯈꯪꯗꯕ꯫ ꯃꯇꯝꯗꯨꯒꯗꯤ ꯌꯨꯝꯗ ꯅꯧꯅ ꯍꯣꯡꯗꯣꯛꯄꯩ ꯁꯪꯒꯣꯏꯗ ꯂꯩꯔꯤꯕꯀꯣ꯫ ꯋꯥꯔꯤꯁꯦ ꯐꯖꯅ ꯍꯧꯒꯠꯂ ꯑꯩꯈꯣꯏꯗꯤ ꯅꯨꯡꯉꯥꯏꯅ ꯇꯥꯔꯕ꯫ ꯑꯩꯅ ꯅꯤꯡꯊꯧꯁꯤꯅꯅꯦ ꯂꯣꯏꯔꯤꯅꯦ ꯄꯩꯁꯥ ꯄꯥꯏꯈꯠꯂꯛꯄꯅꯅꯦ ꯃꯆꯥꯅꯨꯄꯤꯁꯦ ꯁꯅꯥꯅꯒꯁꯦ ꯁꯅꯥꯅ ꯄꯨꯡꯉꯧ ꯉꯧꯔꯕ ꯍꯥꯏꯕ꯫ ꯇꯥꯆꯧꯅ ꯊꯣꯡꯁꯦ ꯐꯨꯔꯒ ꯁꯅꯥꯅꯕꯨ ꯉꯧꯕ꯭ꯔꯥ ꯍꯥꯏꯅ ꯈꯨꯗꯩ ꯇꯥꯈꯠꯂ ꯇꯥꯟꯅꯔꯛꯄꯁꯤꯒ ꯑꯩ ꯊꯋꯥꯏ ꯃꯥꯡꯉꯦ꯫ ꯁꯣꯐꯥꯒ ꯂꯣꯏ ꯀꯥꯏꯔꯦ꯫ ꯋꯥꯔꯤ ꯂꯤꯅꯤ꯫ ꯋꯥꯔꯤ ꯅꯨꯡꯉꯥꯏꯅꯤ ꯑꯩꯈꯣꯏ ꯃꯌꯥꯝ꯫ ꯒꯨꯟꯗꯥ ꯃꯈꯣꯡꯗꯨꯅ ꯁꯅꯥ ꯂꯩꯒꯦ ꯍꯥꯏ꯫ ꯁꯅꯥ ꯂꯩꯒꯦ ꯍꯥꯏ꯫ ꯑꯩꯗꯤ ꯁꯅꯥ ꯂꯩꯒꯦ ꯍꯥꯏ꯫ ꯍꯥ, ꯑꯗꯨꯅꯤ꯫ ꯀ꯭ꯂꯕꯇꯒꯤ ꯅꯍꯥꯔꯣꯟ ꯃꯌꯥꯝꯁꯦ ꯆꯪꯗꯅ ꯍꯤꯟꯗꯤ ꯂꯣꯟꯅ ꯉꯁꯥꯏ ꯇꯥꯟꯅꯈ꯭ꯔꯕ ꯏꯪꯂꯤꯁ ꯂꯣꯟꯅ ꯍꯥꯏꯗꯅ ꯃꯥꯏꯕꯤꯗꯣ ꯂꯥꯏꯒ ꯇꯣꯡꯕ ꯊꯥꯗꯣꯛꯇꯅ ꯂꯩꯔꯝꯕꯁꯤ꯫ ꯑꯣ, ꯄꯥꯁ ꯀꯔꯝꯕꯗ? ꯑꯩꯈꯣꯏ ꯏꯅꯦ ꯇꯣꯟꯁꯤꯅ ꯂꯤꯔꯤ ꯋꯥꯔꯤ ꯃꯌꯥꯝꯁꯦ ꯌꯦꯡꯉꯣ꯫ ꯑꯗꯨꯅꯦ ꯑꯍꯥꯟꯕ ꯀꯥꯔꯛꯄ ꯁꯤꯗꯥꯗꯣ ꯑꯗꯨꯗꯣ ꯋꯥꯠꯂꯦ ꯀꯥꯏꯅ ꯍꯥꯏꯔꯗꯤ ꯐꯕ꯫ ꯐꯥꯔꯁꯇ ꯀꯥꯔꯛꯄ ꯁꯤꯗꯥꯗꯣ ꯍꯥꯏꯕꯗ ꯅꯍꯥꯔꯣꯟ ꯈꯤꯇꯪ ꯁꯣꯕꯥ ꯍꯥꯏ꯫ ꯂꯩ ꯆꯠꯂꯨꯅꯦ, ꯑꯥꯗ ꯆꯠꯂꯨꯒꯗꯕꯅꯤꯅꯦ꯫ ꯇꯥꯕꯁꯦ ꯄꯨꯔꯅꯤꯃꯥ ꯈꯔ ꯂꯥꯛꯈꯤꯕ ꯇꯥꯔꯦ꯫ ꯑꯩꯁꯦ ꯃꯥꯡ ꯍꯜꯂꯛꯄ ꯇꯥꯔꯦ꯫ ꯍꯦꯛꯇ ꯄꯨꯔꯣꯏ, ꯉꯁꯤꯁꯦ ꯅꯥꯟꯅ ꯆꯠꯂꯒꯦꯅ ꯍꯦꯛꯇ ꯂꯥꯛꯑꯕꯅꯦ꯫ ꯍꯣꯏ, ꯅꯪ ꯎꯔꯤꯡ ꯐꯅꯕꯗꯤ ꯂꯨꯄꯥ ꯀꯌꯥ ꯍꯥꯏꯕ? 7000꯫ ꯇꯔꯦꯠ? ꯎꯔꯤꯡ ꯐꯅꯕꯇ ꯅꯠꯇꯦ, ꯅꯪ ꯅꯁꯛꯁꯦ ꯄꯨꯔꯥ ꯁꯦꯝꯗꯣꯛꯇꯣꯏꯅꯦ ꯐꯖꯅ꯫ ꯇꯔꯦꯠꯁꯤꯅ? ꯇꯔꯦꯠꯁꯤꯅ ꯅꯪ ꯆꯍꯤ ꯑꯃꯅꯦ ꯅꯪ ꯇꯩꯅꯗꯣꯏꯗꯣ꯫ ꯆꯍꯤ ꯑꯃ ꯇꯩꯗꯣꯏꯕ? ꯇꯥꯔꯤꯕ ꯁꯦꯠꯁꯤꯅꯦꯀꯣ ꯑꯩ꯫ ꯑꯗꯣ ꯅꯪ ꯑꯝꯇꯪ ꯑꯍꯥꯟꯕꯒꯤ ꯑꯝꯇꯪ ꯒꯤꯐ ꯄꯤꯔꯛꯑꯣ꯫ ꯑꯗꯨꯒ ꯌꯦꯡꯉꯒꯦ ꯑꯩꯁꯦ ꯇꯩꯔꯒ, ꯑꯗꯨꯒꯤ ꯃꯊꯪ ꯐꯔꯗꯤꯅꯦ ꯅꯪ ꯂꯧꯒꯦ꯫ ꯉꯧꯊꯣꯛꯇꯣꯏꯕ꯫ ꯃꯥ ꯎꯔꯤꯡ ꯐꯕꯇ ꯅꯠꯇꯦꯀꯣ, ꯃꯥ ꯐꯦꯁ ꯑꯩ ꯅꯨꯡꯁꯥ ꯊꯣꯛꯑꯗꯤ? ꯅꯨꯡꯁꯥ ꯊꯣꯛꯑꯁꯨ ꯌꯥꯏ, ꯃꯉꯣꯟꯗ ꯀꯩ ꯀꯩ ꯌꯥꯎꯔꯛꯀꯅꯤ, ꯀ꯭ꯂꯤꯟꯖꯔ, ꯃꯥꯏ ꯁꯦꯡꯗꯣꯛꯅꯕꯒꯤ ꯇꯣꯅꯔ, ꯃꯥ ꯄꯨꯔꯥ ꯁꯦꯠꯇꯨ ꯋꯥꯅꯤ꯫ ꯑꯣ꯫ ꯑꯗꯨꯗꯨꯅ ꯆꯍꯤ ꯑꯃꯅꯦ꯫ ꯐꯔꯦ, ꯐꯔꯦ, ꯑꯍꯥꯟꯕꯒꯤꯗꯣ ꯑꯃꯨꯛꯀ ꯊꯣꯛꯂꯛꯑꯣ ꯑꯩꯉꯣꯟꯗ꯫ ꯑꯣꯏꯌꯦꯕ꯫ ꯑꯗꯣ ꯑꯍꯥꯟꯕꯒꯤ ꯑꯃꯨꯛꯀ ꯊꯣꯛꯂꯛꯑꯣꯕ꯫ ꯊꯣꯛꯂꯛꯀꯦ, ꯅꯪꯅ ꯑꯗꯨ ꯍꯥꯏꯔꯕꯅꯤꯅ ꯑꯩꯁꯨ꯫ ꯃꯌꯥꯝ ꯂꯝꯕꯤꯗꯒꯤ ꯁꯨꯃꯥꯏꯅ ꯆꯪꯉꯦ꯫ ꯁꯤꯒ ꯂꯩꯔꯦ ꯑꯩꯈꯣꯏ ꯐꯤꯁꯥꯔꯤꯗꯣ꯫ ꯐꯤꯁꯥꯔꯤꯁꯦ ꯆꯥꯎꯗ꯭ꯔꯥ ꯌꯦꯡꯉꯨꯁꯦ꯫ ꯍꯥꯟꯅꯁꯦ ꯑꯩꯈꯣꯏ ꯆꯥꯔꯝꯃꯤꯅꯤꯁꯦ꯫ ꯍꯧꯖꯤꯛꯁꯨ ꯑꯩꯈꯣꯏ ꯑꯗꯨꯝ ꯁꯤꯖꯤꯟꯅꯔꯤ ꯅꯠꯇ꯭ꯔꯥ? ꯉꯥ ꯅꯨꯡ ꯊꯥꯗꯔꯤ ꯑꯩꯈꯣꯏ ꯁꯤꯒ꯫ ꯍꯥ? ꯀꯥꯞꯄꯦ, ꯀꯥꯞꯄꯦ, ꯏꯆꯥ꯫ ꯁꯤꯒꯅꯤꯀꯣ ꯑꯩꯈꯣꯏꯅ ꯍꯥꯟꯅ ꯂꯩꯔꯝꯃꯤꯗꯣ ꯁꯦ꯫ ꯁꯤꯒꯅ ꯑꯩꯈꯣꯏ ꯀꯀꯥ ꯁꯤꯒ ꯂꯩꯌꯦꯕꯀꯣ꯫ ꯑꯩꯈꯣꯏ ꯀꯀꯥꯒ ꯗꯣꯆꯥꯒ꯫ ꯁꯤ ꯌꯨꯝ ꯍꯥꯟꯅ ꯑꯩꯈꯣꯏꯅ ꯂꯩꯔꯝꯕ ꯌꯨꯝꯗꯨꯗꯤ ꯊꯨꯒꯥꯏꯈ꯭ꯔꯦ꯫ ꯑꯗꯨꯗ ꯀꯀꯥ ꯍꯣꯏꯒꯤ ꯌꯨꯝ ꯁꯨꯃꯥꯏꯅ ꯍꯧꯖꯤꯛ ꯁꯥꯔꯒ ꯂꯩꯔꯤꯅꯦꯕ꯫ ꯁꯤꯒ ꯂꯥꯏꯒꯤ ꯃꯟꯗꯤꯔ ꯂꯩꯔꯦ꯫ ꯗꯥꯏꯔꯦꯛ ꯐꯝꯃꯝꯃꯨꯀꯣ, ꯑꯩ ꯅꯝꯃꯛꯀꯦ꯫ ꯁꯤꯒ ꯂꯩꯔꯦ ꯑꯩꯈꯣꯏ ꯌꯨꯝ, ꯑꯩꯈꯣꯏ ꯀꯀꯥꯒꯤ ꯌꯨꯝꯗꯣꯀꯣ꯫ ꯁꯤꯒꯅꯤ ꯍꯥꯏꯕ ꯑꯩꯈꯣꯏꯒꯤ ꯍꯥꯟꯅ ꯌꯨꯝ ꯀꯩꯅꯣ ꯇꯧꯔꯝꯃꯤꯗꯣ, ꯍꯧꯖꯤꯛ ꯊꯨꯒꯥꯏꯈꯔꯦ꯫ ꯑꯗꯣ ꯍꯧꯖꯤꯛ ꯑꯅꯧꯕ ꯀꯀꯥꯒꯤ ꯌꯨꯝ ꯁꯨꯃꯥꯏꯅ ꯁꯥꯔꯒ ꯍꯧꯖꯤꯛ ꯂꯩꯔꯤꯅꯦꯕꯁꯦ꯫ ꯑꯗꯨꯒ ꯁꯣꯝ ꯅꯥꯀꯟꯗꯅ ꯂꯩꯔꯦ꯫ ꯁꯤꯅ ꯑꯩꯈꯣꯏ ꯏꯕꯣꯛꯀꯤ ꯌꯨꯝꯅꯦꯕꯀꯣ꯫ ꯑꯩꯈꯣꯏ ꯕꯥꯖꯤꯒꯤ ꯃꯈꯨꯔꯥꯒꯤ ꯃꯌꯨꯝꯅꯤ ꯁꯤꯁꯤꯅ꯫ ꯃꯣꯏ ꯍꯧꯖꯤꯛ ꯇꯔꯄꯣꯟ ꯆꯥꯕꯒꯤ ꯊꯣꯡ ꯂꯣꯏ ꯂꯣꯜꯂꯤ, ꯁꯣꯝꯗ ꯂꯩꯍꯧꯔꯦ꯫ ꯑꯗꯨꯒ ꯁꯤꯒ ꯁꯨꯃꯥꯏꯅ ꯂꯩꯔꯥꯏꯁꯦ, ꯁꯨꯃꯥꯏꯅ ꯁꯤꯒ ꯅꯛꯁꯜꯂꯛꯑꯦ꯫ ꯁꯤ ꯑꯥꯕꯨ ꯂꯩꯔꯝꯃꯤꯅꯦꯕꯀꯣ, ꯀꯩꯅꯣꯁꯦ, ꯂꯝꯁꯦ꯫ ꯑꯩꯈꯣꯏ ꯍꯧꯖꯤꯛ ꯑꯩꯈꯣꯏ ꯇꯔꯄꯣꯟ ꯇꯧꯔꯤꯕ ꯑꯩꯈꯣꯏ ꯀꯀꯥꯁꯦ, ꯃꯣꯏꯒꯤ ꯌꯨꯝꯁꯦ ꯁ꯭ꯋꯥꯏꯗ ꯂꯩꯔꯝꯃꯤꯅꯦꯕꯀꯣ ꯍꯥꯟꯅ꯫ ꯁꯣꯝ ꯅꯥꯀꯟꯗ ꯂꯩꯔꯝꯃꯤꯅꯦꯕ꯫ ꯑꯗꯣ ꯃꯣꯏꯁꯨ ꯂꯩꯔꯥꯏ ꯅꯤꯡꯈꯥꯏꯕꯗꯒꯤ ꯁꯣꯝ ꯅꯥꯀꯟꯗ ꯍꯣꯡꯈ꯭ꯔꯤꯅꯦꯕꯀꯣ꯫ ꯑꯗꯨꯅꯤ, ꯑꯗꯒꯤ ꯑꯩꯈꯣꯏꯅ ꯕꯖꯥꯔ ꯃꯌꯥꯗ ꯑꯩꯈꯣꯏꯅ ꯍꯣꯡꯉꯦ꯫ ꯑꯗꯨꯒ ꯁꯤꯒ ꯍꯧꯖꯤꯛ ꯂꯩꯍꯧꯔꯤꯁꯤꯅ ꯑꯩꯈꯣꯏꯒꯤ ꯏꯕꯣꯛꯀ, ꯑꯩꯈꯣꯏꯒꯤ ꯏꯕꯣꯛ ꯁꯅꯥꯒ, ꯑꯗꯨꯒ ꯁꯣꯝ ꯅꯥꯀꯟꯒꯤ ꯌꯨꯝꯁꯤꯒꯅ ꯑꯩꯈꯣꯏ ꯀꯀꯥ ꯍꯣꯏ, ꯑꯩꯈꯣꯏ ꯁꯤꯗ ꯂꯩꯍꯧꯔꯤꯅꯤ꯫ ꯏꯆꯝ ꯄ꯭ꯔꯖꯥ꯫ ꯇꯜꯂꯤꯗ ꯅꯪꯁꯤꯗꯤ꯫ ꯆꯦꯅ ꯑꯩ ꯏꯄꯥ ꯅꯤꯄꯥꯁꯦ꯫ ꯃꯁꯤꯅ ꯑꯗꯨꯝ ꯏꯄꯥ ꯅꯤꯄꯥ ꯑꯩꯒꯤ ꯏꯄꯥ ꯅꯨꯡꯁꯤꯕꯅꯤꯅꯦ ꯁꯦ꯫ ꯀꯅꯥꯗꯅꯣ ꯍꯥꯏꯗꯣ ꯅꯪꯅ? ꯅꯪꯉꯣꯟꯗꯅꯤꯅꯦ ꯍꯥꯏꯗꯣ꯫ ꯅꯠꯇꯦ, ꯅꯪꯅ ꯍꯌꯦꯡ ꯑꯁꯦ ꯑꯩ ꯃꯤꯅ ꯍꯌꯦꯡ ꯌꯦꯡꯉꯣꯏꯗ꯭ꯔꯥ? ꯍꯣꯏ, ꯍꯣꯏ, ꯍꯣꯏ꯫ ꯑꯩꯒꯤ ꯏꯄꯥꯗꯣ ꯀꯅꯥꯅꯣ? ꯃꯌꯥꯝ ꯄꯨꯝꯅꯃꯛꯄꯨ ꯑꯩ ꯈꯨꯔꯨꯝꯖꯔꯤ꯫ ꯏꯆꯦꯁꯤꯁꯨ ꯅꯨꯡꯁꯤꯕꯤꯌꯨ, ꯊꯥꯒꯠꯄꯤꯌꯨ꯫ ꯏꯆꯦꯅ ꯇꯧꯖꯔꯤꯕ ꯄ꯭ꯔꯣꯒ꯭ꯔꯥꯝꯁꯤ ꯑꯩꯁꯨ ꯑꯗꯨꯝ ꯊꯋꯥꯏ ꯌꯥꯎꯖꯩ ꯍꯥꯏꯗꯅ ꯍꯥꯏꯇꯥꯔꯦ꯫ ꯑꯇꯩꯗꯤ ꯈꯔ ꯍꯥꯏꯔꯛꯎꯅꯦ꯫ ꯃꯅꯤ, ꯃꯅꯤ꯫ ꯑꯩ ꯁꯤꯖꯔꯦ꯫ ꯑꯣꯏꯃꯥ꯫ ꯂꯩ ꯐꯖ ꯐꯖꯕ ꯁꯥꯠꯂꯦ꯫ ꯕꯣꯟ ꯑꯗꯨꯃꯥꯏꯅ ꯇꯧ ꯇꯧ ꯁꯥꯠꯂꯤꯁꯦ ꯀꯌꯥ ꯐꯖꯅ ꯌꯦꯡꯉꯨ꯫ ꯋꯥꯎ, ꯚꯦꯔꯤ ꯅꯥꯏꯁ꯫ ꯁꯤ ꯂꯩꯁꯦ ꯐꯖꯕꯅ꯫ ꯗꯣꯁꯤ꯫ ꯑꯩꯅꯅꯦ ꯑꯗꯨ ꯚꯤꯗꯤꯑꯣ ꯅꯝꯃꯛꯏꯕ꯫ ꯑꯗꯣ ꯑꯩꯅ ꯑꯩꯈꯣꯏ ꯍꯥꯟꯅ ꯂꯩꯔꯝꯕ ꯌꯨꯝꯗ ꯌꯦꯡꯍꯟꯒꯅꯦꯅ ꯍꯥꯏꯕꯗꯨꯒꯤ ꯌꯦꯡꯍꯟꯒꯦ ꯆꯪꯉꯛꯏꯕ꯫ ꯍꯧꯖꯤꯛ ꯍꯟꯗꯣꯏꯅꯤ꯫ ꯑꯣ, ꯁꯅꯥꯕꯤ, ꯅꯪꯒ ꯆꯦꯇꯣꯟꯒ ꯑꯝꯇ ꯂꯩꯔ ꯂꯥꯛꯑꯣ꯫ ꯆꯦꯇꯣꯟꯒ ꯁꯅꯥꯕꯤꯒ ꯁꯨꯝ ꯃꯥꯟꯅꯃꯟꯈꯤꯅ ꯃꯣꯏ ꯀꯀꯥꯅ ꯀꯥꯞꯄꯣ ꯑꯝꯇꯪ꯫ ꯑꯗꯨ ꯃꯆꯦꯇꯣꯟꯒ ꯃꯥꯒꯁꯦ ꯃꯥꯟꯅꯃꯟꯈꯤꯗꯅ꯫ ꯐꯝꯖꯟꯒꯅꯨ ꯃꯆꯥ꯫ ꯃꯥ ꯑꯣꯏ, ꯃꯥ ꯇꯧꯏꯁꯤꯅꯦ ꯋꯥꯏꯅꯦ, ꯀꯣꯏꯆꯦꯟꯁꯦ ꯅꯨꯡꯉꯥꯏꯔꯤꯕ ꯃꯣꯏꯅꯤ꯫ ꯁꯦ, ꯐꯖꯅ ꯂꯩꯌꯦ, ꯆꯦꯇꯣꯟꯒ ꯅꯪꯒ ꯅꯝꯃꯛꯀꯦ꯫ ꯁꯦ, ꯆꯨꯝꯅ ꯂꯩꯌꯨ꯫ ꯃꯆꯤꯟ ꯃꯅꯥꯎꯁꯦ ꯃꯁꯛ ꯃꯥꯟꯅꯕ꯭ꯔꯥ ꯌꯦꯡꯉꯨꯁꯦ꯫ ꯃꯥꯟꯅꯩꯅꯦ꯫ ꯆꯠꯄꯗꯒꯤ, ꯉꯥꯡꯕꯗꯒꯤ, ꯃꯥꯟꯅꯩꯅꯦ꯫ ꯑꯗꯒꯤ ꯂꯣꯏ ꯃꯥꯟꯅꯗꯣꯏꯕ ꯖꯦꯔꯣꯛꯁꯅꯤꯁꯦ꯫ ꯆꯨꯝꯅ ꯂꯩꯌꯨꯅꯦ꯫ ꯆꯦꯇꯣꯟꯒ꯫ ꯃꯥꯟꯅꯔꯕ? ꯃꯥ, ꯈꯨꯃꯥꯟ ꯑꯃꯅꯤꯅꯦ꯫ ꯈꯨꯃꯥꯟ ꯑꯃꯅꯤꯅꯦ꯫ ꯁꯤꯅ ꯑꯩꯈꯣꯏ ꯗꯣꯁꯤ, ꯑꯩꯈꯣꯏ ꯀꯀꯥꯒꯤ ꯃꯧ꯫ ꯑꯩꯈꯣꯏ ꯏꯗꯣꯝꯆꯥ꯫ ꯂꯣꯏꯔꯦ꯫ ꯅꯪ ꯅꯕꯥꯏ ꯅꯨꯡꯁꯤꯕꯗꯨꯁꯨ ꯑꯝꯇ ꯑꯩꯈꯣꯏ ꯏꯕꯥꯏ ꯅꯝꯃꯕꯅꯤꯅ꯫ ꯎꯔꯦ, ꯎꯔꯦ, ꯎꯔꯦ꯫ ꯁꯤꯅ ꯑꯩꯈꯣꯏ ꯏꯕꯥꯏ꯫ ꯑꯩꯈꯣꯏ ꯏꯕꯥꯏꯅꯤ ꯁꯤꯅ꯫ ꯃꯪꯒꯣꯜꯄꯨꯔ ꯏꯕꯥꯏ꯫ ꯃꯥ ꯕꯣꯝ ꯊꯥꯗꯩ꯫ ꯂꯥ, ꯎꯠꯂꯦ, ꯎꯠꯂꯦ꯫ ꯀꯔꯤ? ꯍꯣꯏꯅꯦ꯫ ꯔꯨꯝ ꯈꯨꯗꯤꯡꯃꯛ ꯆꯪꯕꯗ ꯅꯪ ꯆꯠꯀꯅꯤ ꯍꯥꯏ꯫ ꯑꯗꯨ ꯁꯤꯒ, ꯁꯤ ꯍꯥꯟꯅ ꯀꯥꯞꯄꯨꯔꯒ꯫ ꯁꯤꯅ ꯑꯩꯈꯣꯏ ꯅꯦꯇꯣꯟ, ꯁꯤꯅ ꯑꯩꯈꯣꯏꯒꯤ ꯏꯅꯦ, ꯑꯩꯈꯣꯏ ꯏꯕꯣꯛꯁꯅꯥꯒꯤ ꯃꯆꯥꯅꯨꯄꯤ ꯑꯍꯟ꯫ ꯑꯗꯣ ꯑꯩꯈꯣꯏ ꯏꯕꯣꯛꯁꯅꯥ ꯀꯗꯥꯏ? ꯁꯤꯅ ꯑꯩꯈꯣꯏ ꯏꯕꯣꯛꯁꯅꯥ꯫ ꯀꯅꯥꯅꯣ, ꯀꯅꯥꯅꯣ? ꯈꯪꯉꯦ, ꯈꯪꯉꯦ꯫ ꯀꯩꯅꯣ ꯀꯅꯥꯅꯣ ꯀꯥꯏꯅ ꯁꯤ ꯚꯤꯗꯤꯑꯣ ꯅꯝꯃꯤꯅꯤꯅꯦ꯫ ꯑꯩ ꯍꯌꯦꯡ ꯊꯥꯗꯣꯔꯛꯇꯣꯏꯃꯤꯅ ꯁꯦꯝꯃꯒ꯫ ꯑꯗꯨ ꯂꯣꯏ ꯇꯥꯛꯏꯕ ꯑꯩꯅ ꯑꯩꯒꯤ ꯀꯅꯥ ꯀꯅꯥꯅꯣ ꯇꯥꯛꯏꯕ꯫ ꯑꯗꯨꯅꯤ꯫ ꯑꯗꯣ ꯀꯩ ꯍꯥꯏꯅꯣ, ꯅꯣꯏ ꯑꯩꯈꯣꯏ ꯔꯣꯝ ꯆꯠꯇꯣꯏꯔꯣ? ꯑꯩꯈꯣꯏ ꯂꯥꯛꯀꯅꯤ꯫ ꯂꯥꯛꯀꯅꯤ ꯍꯥꯏꯔꯣ? ꯑꯩ ꯆꯠꯈꯠꯂꯝꯃꯣꯔꯥ? ꯃꯥꯏ ꯃꯃꯥ ꯑꯝꯗ ꯍꯦꯛꯎꯗꯅ꯫ ꯅꯪ ꯎꯍꯧꯔꯤꯗꯨꯗꯤ꯫ ꯎꯍꯧꯔꯤꯗꯨꯗꯤ꯫ ꯍꯣꯏ, ꯃꯥ ꯁꯨꯃꯥꯏꯅ ꯇꯧꯔꯗꯤ ꯗꯤꯍꯦ ꯐꯩꯀꯣ꯫ ꯗꯤꯍꯦ ꯐꯗ꯭ꯔꯥ? ꯁꯛ ꯐꯖꯩꯅꯦ꯫ ꯑꯩꯁꯨ ꯐꯖꯗ꯭ꯔꯥ ꯌꯦꯡꯉꯨ꯫ ꯌꯦꯁ, ꯌꯦꯁ, ꯏꯆꯤꯟ ꯏꯅꯥꯎ꯫ ꯃꯤꯅ ꯃꯅꯥ ꯍꯥꯏꯌꯦ꯫ ꯑꯩꯈꯣꯏ ꯏꯄꯥ ꯅꯨꯄꯥꯁꯦ ꯃꯁꯛ ꯌꯥꯝ ꯐꯖꯩ ꯍꯥꯏꯅ꯫ ꯑꯩꯈꯣꯏ ꯏꯄꯥ ꯅꯨꯄꯥ ꯃꯁꯛ ꯐꯖꯕꯅꯤ꯫ ꯃꯆꯥꯅꯨꯄꯤꯗꯤ ꯉꯥꯏꯍꯥꯛ ꯉꯥꯏꯍꯥꯛ ꯊꯤꯔꯛꯄꯗ ꯎꯍꯧꯔꯤꯃꯤꯗꯅ꯫ ꯑꯗꯣ ꯃꯆꯦꯒꯤ ꯌꯨꯝꯗ ꯃꯥ ꯅꯣꯡꯃꯇ ꯂꯥꯛꯇ꯭ꯔꯤꯁꯤꯅꯦ ꯑꯩꯅ ꯊꯋꯥꯏꯁꯦ ꯅꯨꯡꯉꯥꯏꯖꯗ꯭ꯔꯤꯁꯦ꯫ ꯉꯥꯏꯈꯣꯅꯦ, ꯃꯌꯥꯝ ꯂꯥꯛꯇꯣꯏꯃꯤꯅꯦ꯫ ꯆꯠꯂꯍꯦ, ꯇꯥꯅꯤꯡꯗꯦ꯫ ꯅꯪ ꯂꯥꯛꯈꯩ ꯅꯪ ꯁꯨꯡꯂꯥꯛ ꯂꯥꯛꯇ꯭ꯔꯒ꯫ ꯅꯪꯅ ꯂꯥꯛꯑ ꯁꯥꯟꯇꯤꯗ ꯆꯥꯔꯦ, ꯅꯪ ꯁꯥꯎꯗꯅꯤ ꯊꯣꯛꯂꯛ ꯉꯝꯗ꯭ꯔꯤꯁꯦ꯫ ꯀꯩꯅꯣ ꯇꯧꯒꯦ, ꯍꯧꯖꯤꯛ ꯌꯨꯇꯨꯕꯇ ꯊꯥꯗꯣꯔꯛꯑꯅꯤ ꯑꯩꯅ ꯏꯄꯥ ꯅꯨꯄꯥ ꯑꯩ ꯌꯨꯝꯗ ꯂꯥꯛꯄꯤꯗꯦꯅ꯫ ꯊꯥꯗꯣꯔꯛꯇ꯭ꯔꯕꯅꯤ ꯍꯧꯖꯤꯛꯅ꯫ ꯑꯩ ꯔꯦꯕꯤꯗꯥꯗ ꯍꯥꯏꯔꯝꯃꯅꯤ꯫ ꯐꯖꯕꯅꯤ, ꯐꯖꯩꯁꯤꯗꯤ꯫ ꯐꯖꯕꯅꯤ, ꯐꯖꯕꯅꯤ꯫ ꯃꯌꯦꯛ ꯁꯦꯡꯗ꯭ꯔꯥ? ꯏꯆꯤꯟ ꯏꯅꯥꯎꯁꯦ ꯍꯦꯛ ꯐꯨꯅꯔꯝꯃꯤ ꯑꯉꯥꯡ ꯑꯣꯏꯔꯤꯉꯩꯗ꯫ ꯑꯩꯅ ꯐꯨꯏ, ꯅꯪꯅ ꯐꯨꯏ ꯅꯠꯇ꯭ꯔꯥ ꯑꯩꯉꯣꯟꯗ? ꯊꯨꯠ, ꯅꯪꯅ ꯐꯨꯔꯛꯏ꯫ ꯑꯩꯅ ꯅꯉꯣꯟꯗ ꯐꯨꯕ꯭ꯔꯥ? ꯅꯪꯅ ꯑꯩꯉꯣꯟꯗ ꯐꯨꯔꯤꯅꯤ꯫ ꯑꯩ ꯆꯪꯉꯔꯣꯏ꯫ ꯌꯨꯝꯗ ꯕꯥꯖꯤ ꯉꯥꯏꯍꯥꯛꯇꯪ ꯎꯅꯔꯨꯗꯣꯏꯅꯤ꯫ ꯑꯩ ꯑꯗꯨꯝ ꯆꯠꯇꯣꯏꯅꯤꯅ ꯉꯥꯏꯍꯥꯛꯇꯪꯗꯤ ꯂꯥꯛꯑꯣꯗꯅ꯫ ꯅꯪ ꯊꯕꯛ ꯀꯔꯤ ꯂꯩꯍꯧꯔꯣ, ꯆꯣ꯫ ꯏꯍꯦ, ꯀꯔꯤꯝ ꯂꯣꯏꯔꯦ꯫ ꯆꯥꯕ ꯂꯣꯏꯔꯗꯤ ꯄꯨꯝꯅꯃꯛ ꯆꯠꯅꯗꯣꯏꯅꯤ꯫ ꯊꯤꯗꯣꯛꯑꯣ ꯌꯥꯕ꯫ ꯍꯌꯦꯡ ꯑꯍꯟ ꯑꯣꯏꯁꯜꯂꯕꯅꯤꯅ꯫ ꯁꯤꯅ ꯑꯩꯈꯣꯏ ꯗꯣꯆꯥ ꯇꯔꯄꯣꯟ ꯇꯧꯕ ꯏꯃꯨꯡꯒꯤ ꯑꯩꯈꯣꯏ ꯗꯣꯆꯥꯗꯣ ꯁꯤꯁꯤꯅꯤꯁꯦ꯫ ꯑꯩꯈꯣꯏ ꯗꯣꯆꯥ ꯍꯣꯏꯗꯤ ꯃꯤ ꯊꯤꯟꯗꯣꯔꯛꯏꯕ꯫ ꯑꯗꯩ ꯑꯩꯈꯣꯏ ꯀꯥꯆꯧꯅ ꯑꯥꯗ ꯂꯩꯍꯧꯔꯦ꯫ ꯅꯨꯡꯗꯥꯡ ꯇꯨꯝꯗꯕꯒꯤ ꯍꯨꯔꯥꯟ ꯆꯠꯂꯨꯕꯩ ꯃꯑꯣꯡ꯫ ꯅꯪ ꯐꯣꯇꯣ ꯀꯥꯞꯄꯤꯔꯣ? ꯐꯖꯕ ꯐꯤꯒ ꯏꯅ ꯊꯣꯛꯂꯛꯏꯅꯦ ꯑꯩ꯫ ꯁꯤꯒꯅ ꯑꯩꯈꯣꯏ ꯀꯥꯆꯧ ꯂꯩꯔꯦ꯫ ꯀꯥꯆꯧ! ꯍꯥꯏ ꯇꯧꯔꯣ ꯁꯨꯃꯥꯏꯅ꯫ ꯀꯥꯆꯧ, ꯑꯩꯈꯣꯏ ꯀꯥꯆꯧꯅꯤ ꯁꯤꯅ꯫ ꯅꯨꯡꯁꯥꯁꯦ ꯃꯌꯥ ꯀꯜꯂꯤꯕꯣ꯫ ꯍꯣꯏ, ꯇꯣꯝꯕꯤꯅ ꯈꯔ ꯇꯝꯍꯧꯗꯦ꯫ ꯆꯔꯥ ꯍꯦꯜꯂꯒ ꯃꯁꯥ ꯅꯣꯏꯕ ꯀꯩꯅꯣꯅꯦ꯫ ꯑꯩꯈꯣꯏ ꯇꯣꯝꯕꯤ ꯃꯁꯥ ꯐꯕꯅ ꯂꯣꯏꯔꯦ꯫ ꯆꯔꯥ ꯍꯦꯜꯂꯦ꯫ ꯏꯅꯥꯎꯅꯨꯄꯤ ꯑꯇꯣꯝꯕꯤ꯫ ꯏꯅꯥꯎꯅꯨꯄꯤ ꯑꯇꯣꯝꯕꯤꯁꯦ ꯀꯨꯏꯔ ꯃꯇꯨꯡꯗ ꯎꯅꯔꯤꯅꯦ ꯑꯩꯈꯣꯏꯁꯦ꯫ ꯃꯥꯅꯤ꯫ ꯑꯁꯦꯡꯕꯒꯤꯅꯤꯀꯣ꯫ ꯑꯅꯤꯁꯦ ꯆꯠꯈ꯭ꯔꯦꯅꯦ꯫ ꯑꯩ ꯊꯥꯗꯣꯛꯑꯝꯃ ꯆꯠꯈ꯭ꯔꯦ ꯑꯗꯨ꯫ ꯑꯩ ꯊꯥꯗꯣꯛꯑꯝꯃ ꯆꯠꯈ꯭ꯔꯦ ꯃꯣꯏ꯫ ꯉꯥꯏꯈꯣ꯫ ꯑꯩ ꯆꯠꯂꯦ꯫ ꯑꯣꯏ, ꯉꯥꯏꯈꯣꯅꯦ꯫ ꯑꯩ ꯂꯥꯛꯀꯅꯤ, ꯑꯩ ꯂꯥꯛꯀꯅꯤ꯫ ꯀꯩꯅꯣꯒꯤ ꯀꯩꯅꯣ? ꯁꯨꯃꯥꯏꯅ ꯇꯧꯕꯗꯣ꯫ तेरी झलक ज़रूरी। ꯄꯨꯁꯄꯥ꯫ ꯑꯣ, ꯄꯨꯁꯄꯥ꯫ ꯄꯨꯁꯄꯥ꯫ ꯄꯨꯁꯄꯥ ꯑꯣꯜꯂꯦ ꯅꯪ ꯈꯨꯆꯠꯇꯣ꯫ ꯁꯤ, ꯁꯤ ꯍꯥꯞꯆꯟꯗꯣꯏꯔꯥ, ꯍꯥꯞꯆꯟꯗꯣꯏꯔꯥ? ꯃꯑꯣꯡ ꯇꯥꯏ꯫ ꯃꯑꯣꯡ ꯇꯥꯏ꯫ ꯑꯩꯈꯣꯏ ꯌꯨꯝꯗ ꯍꯜꯂꯦ꯫ ꯗꯆꯥ ꯍꯣꯏꯁꯦ ꯌꯨꯝꯗ ꯍꯜꯂꯦ ꯍꯧꯖꯤꯛ꯫ ꯏꯕꯥꯏꯒ, ꯑꯩꯈꯣꯏ ꯗꯤꯌꯔꯒ, ꯑꯩꯒ, ꯑꯩꯈꯣꯏ ꯑꯍꯨꯝ ꯁꯨꯃꯥꯏꯅ ꯍꯜꯂꯦ꯫ ꯑꯗꯨꯒ ꯌꯨꯇꯨꯕꯇꯒ ꯌꯥꯎꯕ ꯏꯀꯥꯏꯖꯩ꯫ ꯑꯗꯨꯒ ꯑꯩꯈꯣꯏꯒꯤ ꯃꯃꯥꯡꯗ ꯑꯩꯈꯣꯏ ꯏꯆꯦꯒ ꯀꯩꯅꯣꯒ ꯆꯠꯂꯤꯁꯦ ꯌꯦꯡꯍꯜꯂꯛꯀꯦ꯫ ꯌꯨꯇꯨꯕꯇ ꯌꯥꯎꯕ ꯏꯀꯥꯏꯖꯩ꯫ ꯃꯃꯥꯡꯗ ꯑꯩꯈꯣꯏ ꯏꯆꯦ ꯍꯣꯏ ꯆꯠꯂꯤꯁꯦ ꯑꯗꯨ꯫ ꯍꯩꯃꯥ, ꯑꯩꯈꯣꯏꯗꯣ ꯍꯩꯅꯗꯦꯌꯦ꯫ ꯃꯥ, ꯇꯨꯀꯠꯆꯩꯌꯦ꯫ ꯃꯅꯤꯡꯒꯤꯗꯣ ꯀꯩꯅꯣ ꯇꯧ꯫ ꯑꯩꯈꯣꯏ ꯆꯦꯒ ꯀꯩꯅꯣꯒ꯫ ꯃꯅꯤꯡꯒꯤꯗꯣ ꯅꯝꯃꯨꯅꯦ꯫ ꯅꯤꯡꯒ ꯅꯝꯃꯔꯣꯏ꯫ ꯅꯤꯡ ꯅꯝꯃꯔꯣꯏ, ꯃꯣꯏ ꯃꯅꯥꯛ ꯌꯧꯗꯣꯔꯦ꯫ ꯑꯩꯈꯣꯏ ꯆꯥꯛ ꯈꯨꯆꯥꯁꯦ ꯌꯦꯡꯉꯨꯅꯦ, ꯃꯥꯗꯤ ꯍꯦꯟ ꯂꯣꯏꯔꯦ꯫ ꯍꯣꯏ꯫ ꯑꯩꯈꯣꯏ ꯆꯦꯁꯦ꯫ ꯆꯤꯝꯅꯤ ꯌꯥꯝꯗꯤ ꯇꯥꯟꯅꯍꯟꯒꯅꯨ, ꯃꯣꯏ ꯁꯤꯒꯨꯝꯕꯁꯦ ꯈꯔ ꯑꯩꯈꯣꯏ ꯆꯦꯁꯦ ꯃꯈꯣꯡ ꯁꯦꯛꯑꯒ ꯂꯥꯛꯑꯦ ꯃꯥ꯫ ꯀꯩꯅꯣ ꯇꯧꯅ ꯑꯗꯨ, ꯁ꯭ꯀꯨꯜꯒꯤ ꯁꯤꯔꯤꯗꯒꯤ ꯑꯣꯟꯊꯗꯅꯅꯦ꯫ ꯑꯗꯣ ꯐꯨꯠꯕꯣꯜ ꯁꯥꯟꯅꯔꯨꯏ ꯍꯥꯏ ꯃꯥ ꯁꯤꯔꯤꯗ꯫ ꯑꯗꯣ ꯑꯣꯟꯊꯗꯅ ꯃꯈꯣꯡ ꯁꯦꯛꯏꯕ꯫ ꯁꯤꯅꯤ ꯏꯆꯥꯅꯨꯄꯤ꯫ ꯃꯥꯗꯤ ꯁ꯭ꯀꯨꯜꯗꯒꯤ ꯍꯜꯂꯛꯄꯒ ꯆꯦꯜꯂꯛꯏꯅꯤ, ꯇꯔꯄꯣꯟ ꯅꯪꯅꯕ ꯍꯥꯏꯅ꯫ ꯇꯥꯕꯣꯏ ꯅꯪꯗꯤ ꯅꯪꯍꯧꯔꯦꯀꯣ, ꯁꯅꯥꯕꯤ? ꯅꯪꯍꯧꯔꯦ꯫ ꯑꯩꯈꯣꯏ ꯇꯥꯆꯧ ꯆꯥꯍꯧꯔꯕ ꯂꯥꯁꯇ? ꯆꯥꯍꯧꯔꯦ꯫ ꯊꯝꯗ ꯌꯥꯗꯦ꯫ ꯁꯤꯒ ꯍꯥꯟꯅ ꯌꯥꯝ ꯅꯨꯡꯉꯥꯏ ꯂꯩꯔꯝꯃꯦꯕꯀꯣ ꯑꯩ꯫ ꯕꯖꯥꯔꯁꯨ ꯂꯩꯕ, ꯗꯨꯀꯥꯟꯗꯩꯗꯤ ꯌꯥꯝ ꯅꯨꯡꯉꯥꯏ ꯂꯩꯔꯝꯃꯤ ꯍꯥꯏꯇꯥꯔꯦ ꯁꯤꯈꯩꯁꯤꯒ꯫ ꯌꯨꯝꯁꯨ ꯑꯩꯈꯣꯏꯗꯤ ꯁꯤꯒꯅꯤꯗꯅꯀꯣ꯫ ꯕꯖꯥꯔ ꯍꯦꯛ ꯊꯣꯡ ꯍꯥꯡꯗꯣꯛꯄꯒ ꯑꯩꯈꯣꯏꯗꯤ ꯑꯗꯨꯝ ꯕꯖꯥꯔ ꯐꯪꯉꯤ, ꯂꯝꯕꯤ ꯐꯪꯉꯤꯅꯦꯕꯀꯣ꯫ ꯑꯗꯨꯒ ꯑꯩꯅ ꯑꯥꯗ ꯑꯩꯈꯣꯏ ꯗꯥ ꯍꯣꯏ ꯑꯥꯗ ꯂꯩꯕꯗꯨꯒꯗꯤ ꯈꯦꯠꯅꯩꯗꯅ ꯌꯥꯝꯅ꯫ ꯑꯗꯣ ꯁꯤꯒ ꯌꯥꯝꯅ ꯅꯨꯡꯉꯥꯏ ꯂꯩꯔꯝꯃꯦꯕꯀꯣ꯫ ꯑꯗꯨꯒ ꯑꯥꯗ ꯀꯔꯤꯝ ꯅꯨꯡꯉꯥꯏꯕ ꯐꯪꯗꯦ ꯑꯥꯗꯗꯤꯅꯦ꯫ ꯍꯔꯥꯎ ꯀꯨꯝꯍꯩꯁꯨ ꯇꯧꯗꯕ ꯑꯥꯗ ꯌꯥꯝ ꯅꯨꯡꯉꯥꯏꯇꯦꯕꯀꯣ꯫ ꯗꯨꯀꯥꯟ ꯐꯥꯎꯗ ꯂꯥꯞꯄꯦꯕ꯫ ꯑꯗꯨꯅꯤ ꯅꯨꯄꯤꯒꯤ ꯂꯥꯏꯕꯛ ꯍꯥꯏꯁꯦ ꯁꯤꯅꯤꯀꯣ꯫ ꯅꯨꯄꯤꯒꯤ ꯂꯥꯏꯕꯛ ꯍꯥꯏꯁꯦ ꯁꯤꯅꯤ꯫ ꯆꯤꯜꯗ꯭ꯔꯦꯟ ꯗꯦ꯫ ꯅꯪꯗꯤ ꯍꯩꯒꯅꯤ, ꯇꯝꯗꯁꯨ ꯌꯥꯔꯦ꯫ ꯑꯩꯔꯣ? ꯑꯗꯨꯁꯨ ꯀꯨꯏꯅ ꯆꯣꯡꯉꯛꯇ꯭ꯔꯕꯅꯤꯅꯅꯦ꯫ ꯀꯩ ꯗꯦꯟꯁ ꯍꯥꯏꯔꯣ? ꯈꯔꯗꯤ ꯂꯩꯅꯤ꯫ ꯅꯪ ꯗꯦꯟꯁ ꯍꯩꯗꯨꯗꯤꯅ꯫ ꯑꯦ, ꯅꯪꯒꯤ ꯅꯁꯥꯒꯤ ꯈꯔ ꯍꯩꯖꯕꯗꯨꯗꯤ ꯑꯗꯨꯝ ꯀꯩꯅꯣ ꯇꯧꯗꯣꯏꯃꯤꯅ꯫ ꯅꯪ ꯍꯥꯟꯅꯅꯦ ꯃꯣꯠꯅꯤꯡꯗꯕ, ꯃꯕꯨꯛꯀ ꯁꯨꯝ ꯆꯥꯎꯕ, ꯃꯕꯨꯛꯀ ꯇꯤꯟꯗꯅ ꯄꯪꯆꯥ ꯆꯥꯔꯒ ꯄꯪꯊꯪ ꯇꯥꯔ ꯃꯕꯨꯛꯇꯤꯒꯗꯤ ꯄꯪꯐ ꯐꯔ ꯅꯪ ꯍꯥꯟꯅ ꯍꯣꯏ, ꯑꯩꯈꯣꯏ ꯂꯩꯇꯣꯟ ꯈꯨꯍꯥꯏ ꯇꯥꯎ꯫ ꯂꯥꯛꯀꯅꯤ ꯊꯨꯡꯉꯤꯕꯅ ꯃꯕꯨꯛꯀ ꯊꯥꯡꯒꯠꯂ ꯄ꯭ꯔꯦꯛ ꯄ꯭ꯔꯦꯛ ꯃꯀꯣꯛ ꯊꯣꯡꯉꯦ꯫ ꯑꯩꯅ ꯍꯨꯃꯥꯡ ꯍꯦꯛꯇ ꯍꯪꯒꯥꯖꯕ ꯁꯤ ꯅꯤꯡꯁꯤꯡꯕꯅ ꯃꯥꯅ ꯆꯤꯛꯄꯤꯕꯗꯣ ꯅꯨꯡꯉꯥꯏꯕꯅ꯫ ꯑꯗꯨꯒ ꯃꯥꯅꯦ꯫ ꯅꯥꯒꯤ ꯀꯩꯅꯣꯁꯦ, ꯌꯨꯇ꯭ꯌꯨꯕꯁꯦ ꯀꯩꯅꯣ ꯑꯝꯇ ꯊꯣꯛꯂꯛꯑꯅꯤ, ꯃꯇꯣꯝ ꯑꯝꯇ ꯊꯣꯛꯂꯛꯑꯅꯤ꯫ ꯃꯥꯒꯤ ꯗꯥꯏꯂꯣꯛ ꯉꯥꯛꯇꯅꯤ ꯑꯩꯅ ꯊꯥꯡꯒꯠꯂꯗꯣꯏ ꯍꯟꯗꯛꯇꯤ꯫ ꯑꯗꯩ ꯑꯩꯈꯣꯏꯅꯦ, ꯍꯣꯏ, ꯑꯅꯝꯕꯅ ꯀꯩꯅꯣ ꯊꯤꯅ ꯑꯩꯈꯣꯏꯗ ꯃꯌꯥꯝ ꯀꯣꯏꯔꯛꯏ꯫ ꯑꯩꯈꯣꯏꯅꯦ, ꯑꯩꯈꯣꯏ ꯏꯅꯦ, ꯑꯗꯒꯤꯗꯤ ꯑꯩꯈꯣꯏ ꯅꯦꯇꯣꯟ ꯃꯌꯥꯝ ꯀꯣꯏꯔꯛꯏꯕ, ꯑꯩꯈꯣꯏ ꯕꯥꯖꯤ ꯍꯪꯕ ꯀꯣꯏꯔꯛꯏꯕ꯫ ꯑꯩꯈꯣꯏ ꯁꯤꯗ ꯋꯥꯔꯤ ꯁꯥꯟꯅꯔꯤ ꯑꯩꯈꯣꯏ ꯃꯌꯥꯝ ꯑꯃ꯫ ꯑꯩꯈꯣꯏ ꯏꯅꯝꯃꯅ ꯍꯥꯏꯅꯦ ꯈꯪꯕ꯭ꯔꯥ? ꯑꯩꯈꯣꯏ ꯕꯥꯖꯤꯁꯤꯒ ꯍꯤꯞꯄ ꯂꯩꯔꯤ꯫ ꯑꯩꯈꯣꯏꯅ ꯏꯅꯦ ꯑꯅꯤꯅ ꯎꯅꯕ ꯂꯥꯛꯏꯕ ꯑꯩꯈꯣꯏ ꯕꯥꯖꯤꯁꯦ꯫ ꯃꯁꯥꯁꯦ ꯃꯥ ꯈꯔ ꯂꯨꯝꯖꯁꯨ ꯂꯨꯝꯖꯕꯅꯦ꯫ ꯁꯣꯟꯖꯜꯂꯦ, ꯍꯥꯟꯅꯒꯤ ꯅꯠꯇꯔꯦ꯫ ꯇꯥꯆꯧ꯫ ꯃꯌꯥꯡ ꯀꯪꯁꯤꯜꯂꯦ, ꯃꯌꯥꯡ ꯀꯪꯁꯤꯜꯂꯦ, ꯍꯥꯟꯅꯒꯤ ꯅꯠꯇꯔꯦ꯫ ꯃꯌꯥꯡ ꯀꯪꯁꯤꯟꯕ ꯂꯣꯏꯔꯕꯅꯤ꯫ ꯀꯞꯀꯅꯨ, ꯀꯞꯀꯅꯨ, ꯕꯥꯖꯤ꯫ ꯀꯞꯀꯅꯨ, ꯀꯔꯤ ꯀꯞꯄꯤꯅꯣ? ꯅꯆꯥ ꯅꯁꯨ ꯑꯁꯨꯛ ꯌꯥꯝ ꯂꯩꯔꯒ ꯀꯔꯤ ꯀꯞꯄꯤꯅꯣ? ꯀꯞꯀꯅꯨ꯫ ꯀꯞꯀꯅꯨ꯫ ꯁꯣꯟꯖꯜꯂꯦ, ꯍꯥꯟꯅꯒꯤ ꯀꯜꯂꯝꯕ ꯇꯧꯔꯝꯕꯗꯣ ꯑꯗꯨ ꯅꯠꯇꯔꯦꯕ꯫ ꯀꯞꯀꯅꯨ꯫ ꯇꯥꯆꯧꯅ ꯀꯔꯤ ꯉꯥꯒꯗꯤ ꯆꯥꯅꯤꯡꯒꯦ? ꯀꯔꯤ ꯉꯥꯒ ꯆꯥꯅꯤꯡꯒꯦ? ꯀꯔꯤ ꯉꯥ? ꯍꯥꯞꯅꯔꯤ꯫ ꯆꯠꯂꯝꯗꯥꯏꯒꯤ ꯄꯩꯁꯥ ꯍꯥꯞꯅꯔꯤ꯫ ꯃꯥ ꯏꯀꯥꯏꯅ ꯂꯧꯒ ꯌꯥꯗ꯭ꯔꯤꯕ꯫ ꯃꯁꯛ ꯐꯖꯕꯤ꯫ ꯃꯁꯛ ꯐꯖꯗꯣꯔꯤ ꯃꯥ꯫ ꯉꯥ ꯑꯃꯨꯛ ꯈꯣꯟꯈ꯭ꯔꯦꯀꯣ ꯑꯅꯤꯁꯦ꯫ ꯉꯥ ꯑꯆꯧꯕꯒ ꯆꯥꯖꯅꯤ, ꯆꯥꯅꯤ, ꯈꯅꯥꯗꯨꯅꯤ ꯆꯥꯅꯤ꯫ ꯅꯤꯉꯣꯜ ꯃꯇꯩ ꯑꯅꯤꯁꯦ ꯌꯦꯡꯉꯨꯁꯦ, ꯂꯥꯛꯑꯒ ꯎꯁꯣꯜ ꯍꯪꯒꯠꯅꯕ ꯂꯥꯛꯏꯁꯤ, ꯎꯁꯣꯜ ꯍꯪꯒꯠꯅꯕꯩ ꯍꯣꯠꯅꯔꯤ ꯀꯟꯅ ꯃꯣꯏꯅꯤ꯫ ꯀꯩꯅꯣ, ꯃꯌꯥꯏꯁꯤꯗꯤ ꯏꯄꯨꯟ ꯄꯨꯟ ꯂꯩꯔꯝꯃꯤꯅꯦ꯫ ꯃꯌꯥꯝ ꯂꯩ, ꯃꯌꯥꯝ ꯂꯩ, ꯃꯌꯥꯝ ꯂꯩ꯫ ꯑꯁꯣꯝꯗ ꯏꯟꯊꯔꯛꯑꯣ ꯃꯈꯥꯔꯣꯝꯗ꯫ ꯆꯅꯥ ꯆꯅꯤ ꯈꯅꯥ ꯐꯪꯉꯦ꯫ ꯉꯥ ꯑꯆꯧꯕ ꯑꯃ ꯂꯥꯛꯑꯦ, ꯉꯥ ꯑꯆꯧꯕ ꯑꯃ ꯂꯥꯛꯑꯦ, ꯉꯥ ꯑꯆꯧꯕ ꯑꯃ ꯂꯥꯛꯑꯦ꯫ ꯀꯗꯥꯏꯅꯣꯅꯦ, ꯀꯗꯥꯏꯅꯣꯅꯦ? ꯁ꯭ꯋꯥꯏꯗ ꯂꯪꯈꯠꯂꯛꯑꯣ꯫ ꯁꯤꯁꯦ ꯉꯥ ꯑꯆꯧꯕ ꯑꯃ ꯂꯛꯈ꯭ꯔꯦ꯫ ꯏꯃꯥ, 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 ꯑꯩ ꯊꯣꯛꯀꯦ꯫ ꯉꯥ ꯑꯆꯧꯕ ꯑꯃ ꯂꯥꯛꯑꯦ꯫ ꯀꯩ ꯉꯥꯁꯤꯡꯂꯣ ꯅꯃ? ꯃꯌꯥꯝꯁꯦ, ꯑꯩ ꯏꯆꯥꯅꯨꯄꯤ ꯑꯃ ꯑꯩ ꯂꯩꯔꯦ ꯑꯗꯨꯁꯦ꯫ ꯏꯆꯥ ꯑꯄꯤꯛꯄꯤ ꯑꯃ ꯆꯦꯜꯂꯦ ꯑꯩ꯫ ꯏꯆꯥ ꯑꯄꯤꯛꯄꯤ ꯑꯃ ꯆꯦꯜꯂꯦꯁꯦ꯫ ꯅꯨꯡꯁꯤꯕꯤꯅ, ꯅꯨꯡꯁꯤꯕꯤꯅ, ꯅꯨꯡꯁꯤꯕꯤꯅ꯫ ꯀꯩꯗꯨ? ꯀꯅꯥꯅꯣꯅꯦ? ꯌꯥ꯫ ꯀꯅꯥꯅꯣꯅꯦ? ꯇꯨ ꯌꯦꯡꯉꯨꯅꯦ꯫ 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 ꯑꯩꯈꯣꯏꯒꯤ ꯏꯄꯥ ꯅꯨꯄꯥꯁꯤꯡꯒꯤ, ꯀꯩꯅꯣ, ꯃꯆꯥꯅꯨꯄꯤ ꯅꯨꯡꯁꯤꯗ꯭ꯔꯥ ꯌꯦꯡꯉꯨꯁꯦ꯫ ꯅꯨꯡꯁꯤꯗ꯭ꯔꯥ ꯌꯦꯡꯉꯨꯁꯦ꯫ ꯑꯩꯈꯣꯏꯒꯤ ꯌꯨꯝ ꯊꯪꯅꯕꯗ ꯑꯩꯈꯣꯏꯒꯤ ꯏꯄꯥ ꯅꯨꯄꯥ ꯍꯣꯏꯒꯤ ꯌꯨꯝꯁꯤꯒ ꯂꯩꯌꯦꯕꯀꯣ꯫ ꯑꯗꯣ ꯃꯥꯏ ꯃꯆꯥꯅꯨꯄꯤ ꯅꯨꯡꯁꯤꯕꯅ, ꯅꯨꯡꯁꯤꯕꯅ, ꯃꯆꯥꯁꯤ ꯅꯨꯡꯁꯤꯕꯅ꯫ ꯎꯃꯥ꯫ ꯅꯨꯡꯁꯤꯗ꯭ꯔꯥ? ꯅꯟꯅ꯫ ꯑꯩ ꯍꯧꯖꯤꯛ ꯇꯞꯅ ꯇꯧꯅ꯫ ꯀꯜꯂꯣ, ꯀꯜꯂꯣ, ꯀꯟꯅ ꯑꯝꯇꯪ ꯐꯣꯟꯗ ꯈꯔ ꯆꯠꯅ꯫ ꯑꯣ, ꯄꯥꯆꯧꯕꯤ, ꯀꯔꯤ ꯀꯔꯤ, ꯀꯩ ꯆꯥꯅꯤꯡꯒꯦ, ꯄꯥꯆꯧꯕꯤ? ꯀꯩ ꯀꯩ ꯆꯥꯅꯤꯡꯒꯦ? ꯃꯅꯥ, ꯀꯩ ꯀꯩ ꯆꯥꯅꯤꯡꯒꯦ? ꯃꯅꯥ ꯈꯔ ꯆꯥꯅꯤꯡꯉꯦ꯫ ꯀꯩ ꯀꯩ ꯍꯩꯔꯧ, ꯍꯩ ꯔꯥ ꯀꯩ ꯀꯩ ꯆꯥꯅꯤꯡꯒꯦ? ꯑꯗꯨꯝ ꯍꯥꯏ꯫ ꯃꯥ ꯑꯥꯄꯦꯜ ꯀꯩꯀꯥ ꯆꯥ ꯉꯝꯗꯦ꯫ ꯃꯌꯥꯁꯤꯁꯨ ꯑꯗꯨꯝ ꯅꯨꯡꯉꯥꯏꯇꯦ ꯉꯝꯗꯦꯕ꯫ ꯃꯥ ꯍꯥꯏꯕꯨꯅꯦ ꯈꯥꯂꯤ ꯑꯩꯈꯣꯏ ꯀꯦꯛ ꯀꯔꯤ ꯀꯔꯥ ꯈꯔ ꯁꯣꯐ ꯑꯣꯏꯕ ꯑꯩꯅ ꯄꯣꯠꯇꯣ꯫ ꯀꯦꯛ ꯑꯃꯨꯟꯕꯗꯣ ꯄꯨꯕꯤꯔꯛꯄꯅꯤ꯫ ꯑꯩꯁꯨ ꯄꯨꯕꯤꯔꯛꯑꯦꯕ ꯑꯗꯨꯗꯣ꯫ ꯀꯣꯟꯅ ꯁꯟꯗꯥꯗꯅꯦ ꯆꯥꯒ ꯀꯦꯛ ꯑꯃꯨꯟꯕ ꯄꯨꯔꯛꯄꯅꯤ꯫ ꯑꯗꯨꯒ ꯈꯤꯇꯪ ꯆꯥꯁꯜꯂꯨ꯫ ꯉꯁꯤꯗꯤ ꯈꯔ ꯐꯝꯅꯕꯗꯤ ꯋꯥꯈꯜ ꯈꯛꯇꯪ꯫ ꯈꯔ ꯁꯨꯝ ꯆꯠꯄ ꯉꯝꯃꯦ꯫ ꯏꯃꯨꯡꯗꯅꯦ, ꯏꯃꯨꯡꯗ ꯁꯨꯝ ꯆꯠꯄ ꯈꯣꯠꯄ ꯁꯨꯝ ꯈꯔ ꯉꯝꯖꯔꯦ꯫ ꯅꯍꯥꯟ ꯃꯃꯥꯡꯗ ꯂꯥꯛꯑꯝꯕꯗꯣ ꯐꯃꯨꯡꯗꯩ ꯍꯧꯒꯠꯂꯝꯕꯗꯣ꯫ ꯑꯗꯨꯗ ꯉꯝꯃꯤꯁꯤ, ꯑꯁꯤꯗ ꯉꯝꯃꯤꯁꯤꯁꯨꯅꯦ, ꯑꯁꯤꯗ ꯉꯝꯃꯤꯁꯤꯁꯨ ꯐꯔꯤꯅꯦꯕ, ꯈꯪꯕ꯭ꯔꯥ? ꯈꯔ ꯈꯔ ꯌꯥꯡꯅ꯫ ꯑꯗꯣ ꯅꯕꯥꯅꯤ ꯕꯥꯏ ꯕꯥꯏ, ꯅꯕꯥꯅꯤ ꯕꯥꯏ ꯕꯥꯏ, ꯕꯥꯏ ꯕꯥꯏ ꯇꯧꯔꯝꯃꯨ꯫ ꯕꯥꯏ ꯕꯥꯏ ꯇꯧꯔꯝꯃꯨꯅꯦ ꯁꯤꯒ꯫ ꯑꯣ, ꯕꯥꯏ ꯕꯥꯏ꯫ ꯀꯥꯏꯅꯔꯦ, ꯏꯆꯤꯟ ꯏꯅꯥꯎ ꯑꯩꯈꯣꯏ ꯀꯥꯏꯅꯔꯦ꯫ ꯍꯣꯏ, ꯍꯣꯏ, ꯅꯆꯦꯗꯣ ꯃꯔꯥꯡ ꯆꯪꯒꯅꯨ꯫ ꯎꯅꯔꯦ, ꯀꯥꯏꯅꯔꯦ, ꯅꯨꯡꯉꯥꯏꯇꯦ꯫ ꯅꯣꯏꯁꯨ ꯍꯌꯦꯡ ꯁꯤ ꯌꯦꯡꯉꯒ ꯑꯩꯈꯣꯏ ꯎꯅꯕ ꯃꯌꯥꯝꯁꯦ ꯅꯣꯏꯁꯨ ꯉꯥꯏꯇ ꯌꯦꯡꯉꯒ ꯅꯣꯏ ꯀꯩꯅꯣ ꯇꯧꯗꯣꯏ ꯅꯠꯇ꯭ꯔꯥ? ꯁꯥꯎꯔꯤꯒꯤꯗꯨ꯫ ꯁꯥꯎꯕꯁꯤ ꯌꯦꯡꯉꯨ ꯀꯥꯏ ꯀꯞꯁꯤꯜꯂꯛꯏ꯫ ꯁꯥꯎꯕ ꯂꯣꯏ ꯍꯜꯂꯛꯏ꯫ ꯇꯥꯆꯧ꯫ ꯏꯕꯥꯅꯤ ꯆꯠ, ꯆꯠ꯫ ꯀꯟꯅ ꯐꯖꯅ ꯍꯨꯝꯃꯤ꯫ ꯑꯣ, ꯏꯕꯥ꯫ ꯍꯨꯝꯃꯤ, ꯃꯥ ꯍꯨꯝꯕ ꯂꯣꯏꯗ꯭ꯔꯤꯉꯣ꯫ ꯌꯧꯁꯜꯂꯦ꯫ ꯃꯥ ꯊꯔꯣꯏ, ꯃꯥꯏ ꯁꯔꯨꯛ ꯊꯔꯣꯏ ꯆꯔꯥ ꯐꯥꯗ꯭ꯔꯤꯗꯣ꯫ ꯅꯪ ꯐꯥꯔꯦ? ꯑꯩ ꯐꯥꯔꯦ꯫ ꯆꯣ, ꯆꯣ, ꯇꯣꯝꯕꯤ ꯃꯥꯗꯤ ꯂꯩꯍꯧꯔꯦꯀꯣ? ꯇꯣꯟꯗ ꯃꯥ ꯁꯥꯎꯔꯤꯕ, ꯂꯥꯛꯄ ꯈꯨꯗꯤꯡꯒꯤ ꯍꯥꯞꯄꯤ ꯍꯥꯏꯅ ꯍꯔꯥꯎꯈꯤꯗꯤ ꯍꯥꯏꯗ꯭ꯔꯒ꯫ ꯆꯥꯛꯀꯧꯗꯕꯒꯤ꯫ ꯃꯌꯥꯝ ꯇꯥꯆꯧꯅ ꯑꯩꯉꯣꯟꯗ ꯂꯨꯄꯥ 500 ꯈꯛ ꯄꯤꯌꯦꯕꯀꯣ꯫ ꯅꯤꯉꯣꯜ ꯆꯥꯛꯀꯧꯕꯁꯤꯅ ꯆꯥꯛꯀꯧꯔꯔꯣꯏꯗꯕꯅꯤꯅ, ꯆꯥꯛꯀꯧꯕꯗꯣ ꯌꯥꯗ꯭ꯔꯕꯅꯤꯅꯅꯦ, ꯂꯨꯄꯥ 500ꯒ ꯑꯃ ꯍꯥꯞꯄꯤꯕ꯫ ꯑꯗꯣ ꯑꯩꯅ ꯍꯥꯏꯍꯧꯗ꯭ꯔꯦꯕ ꯁꯤꯈꯩꯁꯤꯒꯅꯦ꯫ ꯑꯗꯣ ꯍꯧꯖꯤꯛ ꯑꯩꯅ ꯚꯣꯏꯁ ꯔꯦꯀꯣꯔꯠ ꯇꯧꯔꯒ ꯍꯥꯞꯄꯤꯅꯦꯕꯀꯣ꯫ ꯕꯥꯏ ꯕꯥꯏ꯫ ꯃꯥ ꯒꯥꯔꯤ ꯁ꯭ꯇꯥꯔꯠ ꯍꯦꯛ ꯍꯧꯗꯕꯅꯤ꯫ ꯑꯣ, ꯍꯧꯔꯦ, ꯍꯧꯔꯦ꯫ ꯕꯥꯏ ꯕꯥꯏ꯫ ꯕꯥꯏ ꯕꯥꯏ, ꯕꯥꯏ ꯕꯥꯏ, ꯇꯥꯇꯥ꯫ ꯆꯠꯂꯦ, ꯆꯠꯂꯦ꯫ ꯃꯌꯥꯝ, ꯑꯩꯈꯣꯏ ꯍꯧꯖꯤꯛ ꯍꯜꯂꯛꯑꯦ ꯌꯨꯝꯗ꯫ ꯑꯗꯣ ꯍꯧꯖꯤꯛ ꯅꯨꯡꯉꯥꯏꯇꯕꯅ ꯂꯣꯏꯔꯦ꯫ ꯂꯩꯍꯧꯔꯦ ꯏꯄꯥꯝ ꯂꯝꯗꯝꯁꯦ꯫ ꯆꯠꯂꯨꯈꯤꯒꯦ ꯃꯌꯥꯝ꯫ ꯕꯥꯏ ꯕꯥꯏ, ꯇꯥꯇꯥ꯫